ꯃꯇꯝ ꯑꯃꯒꯤ ꯋꯥꯔꯤꯅꯤ꯫ ꯈꯨꯡꯒꯪꯒꯤ ꯂꯝ ꯑꯃꯗ ꯃꯇꯩ ꯃꯅꯥꯎ ꯑꯅꯤꯈꯛ ꯂꯩꯔꯝꯃꯤ꯫ ꯃꯈꯣꯏ ꯑꯅꯤꯒꯤ ꯃꯆꯥꯅꯨꯄꯥ ꯑꯍꯨꯝ ꯑꯃꯁꯨ ꯂꯩꯔꯝꯃꯤ꯫ ꯃꯆꯥꯁꯤꯡꯗꯨꯅ ꯆꯥꯎꯔꯛꯂꯕ ꯃꯇꯨꯡꯗ ꯃꯇꯩ ꯃꯅꯥꯎ ꯑꯅꯤ ꯑꯗꯨ ꯃꯔꯥꯏꯕꯛ ꯊꯤꯕꯅ ꯉꯟꯇꯥ ꯂꯩꯈꯤꯗ꯭ꯔꯦ, ꯆꯍꯤ ꯁꯥꯡꯅ ꯄꯨꯟꯁꯤꯕ ꯌꯥꯕ ꯑꯗꯨ꯫ ꯂꯩꯍꯧꯔꯤꯕ ꯃꯆꯥꯅꯨꯄꯥ ꯑꯍꯨꯝ ꯑꯗꯨꯒꯤ ꯃꯃꯤꯡꯅ, ꯅꯨꯄꯥ ꯑꯍꯟ ꯑꯗꯨꯒꯤ ꯃꯃꯤꯡꯅ ꯊꯣꯏꯕ ꯀꯧꯔꯝꯃꯤ, ꯅꯨꯄꯥ ꯌꯥꯏꯃ ꯑꯗꯨꯒꯤ ꯃꯃꯤꯡꯅ ꯁꯅꯥꯌꯥꯏ ꯀꯧꯔꯝꯃꯤ, ꯑꯗꯨꯒ ꯑꯇꯣꯟꯕ ꯑꯗꯨꯒꯤ ꯃꯃꯤꯡꯅ ꯇꯣꯝꯕ ꯍꯥꯏꯅ ꯀꯧꯔꯝꯃꯤ꯫ ꯃꯈꯣꯏ ꯃꯆꯤꯟ ꯃꯅꯥꯎ ꯑꯗꯨ ꯃꯇꯝꯒꯤ ꯃꯇꯨꯡ ꯏꯟꯅ ꯅꯨꯄꯤ ꯊꯤꯅꯔꯛꯂꯝꯃꯤ꯫ ꯊꯣꯏꯕꯒꯤ ꯅꯨꯄꯤꯒꯤ ꯃꯃꯤꯡꯅ ꯀꯕꯣꯛꯂꯩ ꯀꯧꯔꯝꯃꯤ, ꯑꯗꯨꯒ ꯁꯅꯥꯌꯥꯏꯒꯤ ꯅꯨꯄꯤꯒꯤ ꯃꯃꯤꯡꯅ ꯊꯥꯔꯤꯛ ꯍꯥꯏꯅ ꯀꯧꯔꯝꯃꯤ, ꯑꯗꯨꯒ ꯇꯣꯝꯕꯒꯤ ꯅꯨꯄꯤ ꯑꯗꯨꯒꯤ ꯃꯃꯤꯡꯅ ꯊꯣꯏꯅꯨ ꯍꯥꯏꯅ ꯀꯧꯔꯝꯃꯤ꯫ ꯃꯈꯣꯏ ꯃꯆꯤꯟ ꯃꯅꯥꯎ ꯑꯍꯨꯝꯗꯨ ꯌꯥꯝꯅ ꯅꯨꯡꯁꯤꯅꯔꯝꯃꯤ, ꯑꯗꯨꯕꯨ ꯃꯧ ꯑꯍꯨꯝ ꯑꯗꯨꯗꯤ ꯌꯥꯝꯅ ꯅꯨꯡꯁꯤꯅꯔꯝꯗꯦ꯫ ꯊꯕꯛ ꯁꯨꯕ ꯌꯥꯝꯅ ꯇꯟꯅꯔꯝꯃꯤ, ꯑꯃꯒ ꯑꯃꯒ ꯌꯥꯝꯅ ꯂꯧꯇꯥꯅꯔꯝꯃꯤ꯫ ꯅꯣꯡꯃꯒꯤ ꯅꯨꯃꯤꯠ ꯑꯃꯅꯤ, ꯀꯕꯣꯛꯂꯩꯗꯨ ꯌꯥꯍꯧ ꯏꯊꯦꯡ ꯊꯦꯡꯅ ꯍꯧꯒꯠꯂꯛꯏ, ꯑꯗꯨꯒ ꯁꯨꯃꯥꯡꯗ ꯋꯥꯏ ꯇꯩꯗꯨꯅ ꯂꯩꯔꯤꯕ ꯊꯥꯔꯤꯛꯇ ꯑꯣꯟꯁꯤꯟꯗꯨꯅ, "ꯀꯩꯅꯣ ꯊꯥꯔꯤꯛ, ꯅꯆꯦꯅ ꯍꯧꯒꯠꯂꯛꯄꯁꯤꯗ ꯅꯨꯔꯥ ꯆꯐꯨꯗꯨꯅꯦ ꯀꯩꯅꯦ ꯋꯥꯏꯒ ꯇꯩꯗꯨꯅ ꯂꯩꯔꯝꯂꯤꯕꯗꯨꯕꯣ? ꯑꯁ, ꯑꯩ ꯉꯁꯤ ꯊꯕꯛ ꯑꯃ ꯆꯠꯀꯦ ꯇꯧꯕꯅꯦ, ꯗꯥꯎꯒ ꯑꯃꯠꯇ ꯌꯥꯔꯔꯣꯏ꯫ ꯏꯆꯦꯅ ꯀꯅꯥꯅ ꯊꯦꯡꯅ ꯍꯧꯒꯠꯄꯤꯌꯣ ꯍꯥꯏꯒꯦ? ꯑꯗꯨ ꯑꯣꯏꯔꯁꯨ ꯑꯩ ꯍꯧꯒꯠꯂꯛꯄꯒꯤ ꯃꯈꯣꯟ ꯇꯥꯗ꯭ꯔꯣ ꯅꯪꯒꯤꯗꯣ? ꯑꯩꯕꯨ ꯎꯁꯤꯠꯇ꯭ꯔꯤꯕꯅꯤ꯫ ꯑꯩꯕꯨ ꯃꯤꯔꯦꯝꯂꯣ? ꯏꯆꯦꯒꯤ ꯍꯧꯒꯠꯄ ꯍꯧꯒꯠꯇꯕ ꯁꯦꯟꯅꯗꯨꯅ ꯂꯩꯒꯗ꯭ꯔꯣ? ꯃꯌꯥꯝꯁꯦ ꯊꯣꯛꯇꯅꯕ ꯉꯟꯇꯥ ꯍꯧꯒꯠꯂꯒ ꯇꯧꯕꯗꯤ ꯀꯩ ꯀꯥꯏꯒꯦ? ꯀꯩꯅꯣꯗ ꯏꯆꯦ, ꯁꯨꯃꯥꯡ ꯋꯥꯏꯁꯤꯕꯨ ꯑꯩ ꯈꯛꯇꯅ ꯇꯩꯅꯤ ꯍꯥꯏꯕ ꯂꯩꯕ꯭ꯔꯣ? ꯌꯥꯝ ꯗꯟꯗꯤꯗꯅꯦ ꯑꯩꯅ ꯇꯩꯔꯤꯁꯦ꯫ ꯏꯆꯦꯅ ꯄꯦꯠꯄ ꯄꯦꯠꯄ ꯉꯥꯡꯗꯣꯏ ꯑꯣꯏꯔꯗꯤ ꯏꯆꯦ ꯑꯣꯏꯅ ꯇꯩꯕ ꯂꯥꯛꯑꯣꯗꯅ꯫ ꯑꯣ ꯏꯕꯦꯝꯃ, ꯁꯦ, ꯅꯆꯦꯒꯤ ꯈꯨꯠꯁꯦ ꯅꯃꯤꯠ ꯀꯨꯞꯇꯅ ꯌꯦꯡꯖꯧ꯫ ꯏꯄꯥꯝꯗꯅꯦ ꯊꯕꯛ ꯑꯃꯠꯇ ꯁꯨꯍꯜꯂꯛꯄ ꯅꯠꯇꯦ꯫ ꯑꯗꯨꯅ ꯑꯩꯅꯦ ꯋꯥꯏ ꯇꯩꯕꯒ ꯍꯩꯖꯔꯛꯇꯦ꯫ ꯏꯁ, ꯑꯩꯁꯨ ꯏꯄꯥꯝꯗ ꯀꯩꯝꯇ ꯍꯩꯖꯔꯛꯄ ꯅꯠꯇꯦ꯫ ꯇꯩꯔꯤꯕ ꯋꯥꯏꯁꯤꯁꯨ ꯇꯩꯅꯤꯡꯗꯨꯅ ꯇꯩꯕ ꯅꯠꯇꯤꯌꯦ꯫ ꯏꯁꯥ ꯅꯣꯏꯈꯠꯂꯤꯕꯁꯦ ꯈꯔꯗ ꯑꯣꯏꯔꯕꯁꯨ ꯐꯔꯕꯗꯤ ꯍꯥꯏꯗꯨꯅ ꯇꯉꯥꯏ ꯐꯗꯅ ꯇꯩꯔꯤꯕꯅꯤ꯫" ꯀꯕꯣꯛꯂꯩꯅ ꯅꯣꯛꯇꯨꯅ, "ꯍꯣ ꯌꯥꯔꯣꯏꯌꯦ, ꯅꯣꯏꯅꯤꯌꯦ꯫ ꯅꯊꯤꯕꯣꯡꯗꯤ ꯇꯞꯇꯥꯏ ꯇꯞꯇꯥꯏ ꯆꯥꯔꯕꯅꯤꯅ꯫ ꯍꯦꯔꯥ, ꯑꯗꯨꯃꯥꯏꯅꯗꯤ ꯍꯦꯛꯇ ꯍꯥꯏꯅꯨꯗ꯫ ꯏꯆꯦꯗꯤ ꯅꯣꯏꯗꯕꯒꯤ ꯃꯑꯣꯡꯗ꯫" ꯇꯟꯖꯥ ꯑꯗꯨꯗ ꯃꯧ ꯑꯇꯣꯝꯕꯤ ꯊꯣꯏꯅꯨꯗꯨ ꯌꯥꯝꯅ ꯅꯥꯟꯅ ꯂꯣꯏꯁꯤꯟꯗꯨꯅ ꯊꯣꯛꯂꯛꯏ꯫ ꯃꯗꯨ ꯎꯕꯗ ꯀꯕꯣꯛꯂꯩꯅ, "ꯑꯇꯣꯝꯕꯤ, ꯅꯪꯗꯤ ꯑꯁꯨꯛ ꯉꯟꯅ ꯇꯞꯇꯥꯏ ꯀꯦꯁꯤꯜꯂꯒ ꯊꯣꯔꯛꯏꯗꯨꯅ ꯀꯥꯏ ꯆꯠꯇꯣꯏꯕ?" "ꯏꯆꯦ ꯍꯟ, ꯏꯄꯥꯝꯂꯣꯝꯗ ꯊꯕꯛ ꯑꯃ ꯆꯠꯂꯨꯒꯦ ꯇꯧꯕꯅꯤ꯫" "ꯅꯪ ꯆꯠꯈ꯭ꯔꯗꯤ ꯉꯁꯤꯒꯤ ꯆꯥꯛꯇꯤ ꯀꯅꯥꯅ ꯊꯣꯡꯗꯣꯏꯕ?" "ꯏꯆꯦ ꯍꯜꯂ ꯏꯆꯦ ꯌꯥꯏꯔ? ꯅꯕꯥꯅꯤꯒꯤ ꯃꯔꯛꯇꯒꯤ ꯑꯃ ꯊꯣꯡꯉꯣ ꯀꯩꯅꯣ꯫" "ꯀꯩꯅꯣ? ꯑꯩꯗꯤ ꯊꯣꯡꯕ ꯉꯝꯃꯣꯏ꯫ ꯋꯥꯏ ꯇꯩꯔꯤꯁꯤ ꯎꯗ꯭ꯔꯣ? ꯋꯥꯏꯁꯨ ꯇꯩꯕ, ꯆꯥꯛꯁꯨ ꯊꯣꯡꯕ ꯉꯝꯖꯄꯣꯠꯇꯦ꯫" "ꯍꯩ, ꯌꯥꯔꯣꯏ, ꯌꯥꯔꯣꯏ꯫ ꯆꯠꯀꯦ ꯍꯥꯏꯔꯕꯁꯨ ꯆꯥꯛꯇꯣ ꯊꯣꯡꯂꯝꯂꯒ ꯆꯠꯂꯣ꯫ ꯑꯩꯈꯣꯏ ꯆꯥꯛ ꯊꯣꯡꯕ ꯉꯝꯃꯣꯏ, ꯊꯕꯛ ꯌꯥꯝ ꯂꯩ꯫" "ꯑꯌꯥꯝꯕ ꯃꯇꯝꯗ ꯆꯥꯛꯇꯣ ꯑꯩꯅ ꯑꯗꯨꯝ ꯊꯣꯡꯂꯒ ꯂꯥꯛꯂꯕꯅꯤ꯫ ꯉꯁꯤ ꯅꯣꯡꯃꯈꯛ ꯏꯆꯦ ꯑꯅꯤꯅ ꯊꯣꯡꯕꯗ ꯀꯌꯥꯝ ꯀꯥꯏꯔꯒꯦ?" "ꯅꯪꯅ ꯑꯉꯥꯡꯅꯤ, ꯑꯗꯨꯅ ꯑꯩꯈꯣꯏꯅ ꯍꯥꯏꯕ ꯈꯔ ꯏꯜꯂꯨ꯫ ꯑꯉꯥꯡ ꯍꯥꯏꯕꯁꯤꯗꯤ ꯑꯍꯜꯅ ꯍꯥꯏꯕ ꯈꯔ ꯏꯟꯒꯗꯕꯅꯤ꯫" "ꯍꯣ, ꯑꯉꯥꯡ ꯑꯩꯁꯨꯅꯦ, ꯑꯋꯥꯕ ꯈꯪꯉꯤ꯫ ꯊꯕꯛꯅ ꯑꯩꯅ ꯁꯨꯝ ꯁꯨꯒꯦ ꯍꯥꯏꯕ, ꯏꯆꯦ ꯍꯣꯏꯅ ꯐꯝꯖꯥ ꯆꯥꯒꯦ ꯍꯥꯏꯕꯗꯨꯗꯤ ꯌꯥꯔꯣꯏ꯫" "ꯏꯁ, ꯅꯪꯅ ꯊꯕꯛ ꯀꯌꯥꯝ ꯁꯨꯔꯗꯅ? ꯆꯥꯛ ꯈꯔ ꯊꯣꯡꯕꯗꯨꯔꯣ? ꯍꯥ? ꯀꯣꯟ ꯍꯥꯏꯔ ꯑꯩꯅ ꯐꯦꯡꯉꯤ?" "ꯑꯣ, ꯊꯕꯛ ꯀꯅꯥꯅ ꯍꯦꯟꯅ ꯇꯧꯏ ꯇꯧꯗꯦ ꯍꯥꯏꯕꯗꯨꯗꯤꯅꯦ, ꯐꯤꯕꯝꯗ ꯏꯔꯥꯏ ꯂꯥꯏꯅ ꯈꯪꯕꯅꯤ꯫" "ꯏꯁ, ꯅꯪꯒꯤꯁꯦ ꯑꯩꯈꯣꯏꯁꯦ ꯅꯣꯏ, ꯊꯕꯛ ꯁꯨꯗꯦ ꯁꯤꯔꯣ?" ꯀꯕꯣꯛꯂꯩꯅ, "ꯍꯦ ꯑꯇꯣꯝꯕꯤ, ꯅꯪꯅ ꯅꯌꯥꯡ ꯈꯔ ꯀꯪꯉꯦ ꯍꯥꯏꯗꯅ ꯊꯕꯛ ꯁꯨꯕ ꯁꯥꯕꯗꯨꯗꯤ ꯇꯧꯒꯅꯨ꯫ ꯑꯩꯈꯣꯏꯅ ꯅꯣꯏꯔꯤꯁꯦ ꯃꯁꯥꯒꯤꯅꯤ, ꯊꯕꯛ ꯁꯨꯅꯤꯡꯗꯕꯒꯤ ꯅꯣꯏꯕ ꯅꯠꯇꯦ꯫" "ꯏꯁ, ꯀꯩꯅꯣ? ꯉꯁꯤ ꯅꯣꯡꯃꯈꯛ ꯑꯩꯅ ꯏꯄꯥꯝꯗ ꯆꯠꯀꯦ ꯍꯥꯏꯕꯗ ꯑꯁꯨꯛ ꯌꯥꯝꯅ ꯌꯦꯠꯂꯤꯁꯤꯕꯣ?" "ꯍꯩ, ꯌꯦꯠꯄ ꯅꯠꯇꯦ, ꯆꯥꯛꯇꯣ ꯊꯣꯡꯉꯝꯃꯒ ꯆꯠꯂꯣ ꯍꯥꯏꯕꯅꯤ꯫ ꯑꯩꯈꯣꯏ ꯅꯪꯉꯣꯟꯗ ꯌꯦꯠꯄ ꯁꯪꯗꯦꯀꯣ꯫" "ꯉꯁꯥꯏꯗꯒꯤ ꯌꯦꯠꯂꯤꯁꯤꯕꯨ ꯌꯦꯠꯄ ꯁꯪꯗꯦ ꯀꯥꯏꯅ꯫ ꯑꯩꯗꯤ ꯏꯄꯥꯝꯗ ꯉꯥ ꯊꯣꯡꯂꯒ ꯍꯥꯎꯅ ꯆꯥꯔꯅꯤ꯫ ꯅꯈꯣꯏꯗꯤ ꯊꯣꯡꯕ ꯇꯟꯕꯅꯤꯅ ꯆꯥꯒꯦꯔꯥ ꯆꯥꯔꯣꯏꯔꯥ ꯅꯣꯏ ꯀꯨꯁꯤ ꯇꯧꯔꯒ ꯂꯩꯍꯧꯔꯣ꯫ ꯆꯠꯊꯣꯛꯁꯦ, ꯑꯩ ꯆꯠꯀꯦ꯫" ꯊꯣꯏꯅꯨꯗꯨ ꯐꯦꯠ ꯐꯦꯠ ꯍꯥꯏꯗꯨꯅ ꯊꯣꯡꯒꯥꯜꯂꯣꯝꯗ ꯊꯣꯛꯈ꯭ꯔꯦ꯫ ꯀꯕꯣꯛꯂꯩꯅ, "ꯀꯌꯥꯗ ꯂꯥꯛꯆꯅ ꯆꯠꯈ꯭ꯔꯤꯕꯅꯣ ꯌꯦꯡꯉꯨꯅꯦ꯫ ꯑꯩꯅ ꯁꯥꯎꯔꯛꯇꯅꯅꯦ, ꯇꯥꯟꯅꯔꯒ ꯃꯁꯝ ꯑꯁꯦ ꯈꯨꯗꯥꯡ ꯌꯦꯠꯂꯒ ꯐꯣꯏꯗꯣꯔꯤꯕꯅꯤ꯫ ꯑꯩ ꯄ꯭ꯔꯣꯛ ꯄ꯭ꯔꯣꯛ ꯆꯥꯛꯏꯗ ꯑꯩ꯫" "ꯑꯩꯗꯤ ꯋꯥꯏ ꯇꯩꯔꯕꯅꯤꯅ ꯆꯥꯛ ꯊꯣꯡꯕꯗꯤ ꯉꯝꯃꯣꯏ꯫" ꯋꯥꯗꯣ ꯍꯥꯏꯔꯒ ꯊꯥꯔꯤꯛꯇꯣ ꯃꯅꯤꯡꯂꯣꯝꯗ ꯆꯪꯈꯤꯔꯝꯃꯤ꯫ ꯇꯟꯖꯥ ꯑꯗꯨꯗ ꯀꯕꯣꯛꯂꯩ ꯃꯥꯒꯤ ꯃꯄꯨꯔꯣꯏꯕ ꯊꯣꯏꯕ ꯑꯗꯨ ꯍꯜꯂꯛꯂꯝꯃꯤ꯫ ꯃꯥꯒꯤ ꯅꯨꯄꯤꯅ ꯏꯄꯣꯝ ꯄꯣꯝꯇꯛꯅ ꯂꯩꯔꯤꯕꯗꯨ ꯎꯕꯗ, "ꯀꯩꯗꯧꯔꯒꯦ ꯀꯕꯣꯛꯂꯩ? ꯅꯪꯅ ꯏꯄꯣꯝ ꯄꯣꯝꯕ ꯃꯈꯩ ꯃꯣꯏꯕꯨꯡ ꯃꯥꯜꯂꯒ ꯂꯩꯔꯝꯃꯤꯗꯨꯅ?" "ꯍꯦꯔꯥ ꯃꯈꯣꯏ ꯇꯥꯆꯧ, ꯅꯍꯥꯟꯋꯥꯏꯗꯤ ꯃꯣꯏꯔꯥꯡ ꯊꯣꯏꯕꯤ ꯃꯥꯜꯂꯦ ꯍꯥꯏꯗꯅ ꯂꯧꯈꯤꯕ ꯅꯠꯇ꯭ꯔꯣ? ꯑꯗꯨꯒ ꯍꯧꯖꯤꯛꯅ ꯃꯣꯏꯕꯨꯡ ꯃꯥꯜꯂꯦ ꯀꯥꯏꯅ꯫" "ꯅꯍꯥꯟꯋꯥꯏꯗꯤ ꯃꯥꯜꯂꯝꯃꯤ, ꯍꯧꯖꯤꯛꯇꯤ ꯏꯅꯣꯏ ꯅꯣꯏꯔꯦ, ꯆꯥꯕꯒ ꯇꯨꯝꯕꯒ ꯇꯧꯔ ꯂꯩꯔꯕꯅꯤꯅ꯫ ꯑꯗꯗꯤ ꯀꯥꯏꯗꯒꯤ ꯃꯣꯏꯔꯥꯡ ꯊꯣꯏꯕꯤ ꯃꯥꯟꯗꯣꯏꯅꯣꯗ? ꯃꯈꯣꯏ ꯇꯥꯆꯧꯗꯤ ꯌꯥꯝꯅ ꯐꯖꯕꯒꯤ ꯃꯑꯣꯡꯗ꯫" "ꯍꯣꯏꯅꯦ, ꯍꯣꯏꯅꯦ, ꯑꯩꯕꯨꯗꯤ ꯐꯖꯕꯅꯤ꯫ ꯑꯗꯣ ꯅꯨꯄꯤ, ꯑꯩꯈꯣꯏ ꯆꯥꯛ ꯂꯣꯏꯔꯕꯣ?" "ꯀꯗꯥꯏꯗꯒꯤ ꯆꯥꯛꯅꯣ? ꯊꯣꯡꯗ꯭ꯔꯤꯗ꯫" "ꯑꯦ, ꯍꯧꯖꯤꯛꯐꯥꯎ ꯀꯩꯗꯧꯔꯤꯕ? ꯅꯈꯣꯏ ꯃꯧ ꯑꯍꯨꯝ ꯂꯩꯕꯕꯨ ꯍꯧꯖꯤꯛ ꯐꯥꯎꯕ ꯆꯥꯛ ꯊꯣꯡꯗꯕ? ꯑꯩꯅꯦ ꯍꯧꯒꯠꯄꯗ ꯉꯥꯏꯔꯤꯖꯥꯠꯅꯤ꯫" ꯅꯨꯄꯤꯅꯅꯦ ꯄꯣꯝꯊꯣꯛꯇꯅ ꯁꯨꯛꯇꯣꯛꯇꯅ ꯈꯨ ꯈꯨ ꯀꯥꯝꯗꯅ ꯂꯩꯕꯁꯦ ꯅꯨꯄꯥꯅ ꯌꯦꯡꯅꯤꯡꯗꯕꯅꯤ꯫ ꯃꯗꯨꯒꯤꯁꯨ ꯃꯊꯛꯇꯅꯦ ꯏꯃꯨꯡ ꯑꯗꯣ ꯅꯨꯡꯉꯥꯏꯕ ꯉꯝꯗꯦ ꯍꯥꯏꯅꯕꯅꯤ꯫ ꯑꯗꯨꯅ ꯌꯥꯔꯤꯕ ꯃꯈꯩ ꯅꯣꯛꯇꯅ ꯅꯣꯛꯃꯤ ꯅꯣꯛꯃꯤ ꯇꯧꯗꯨꯅ ꯂꯩꯒꯗꯕ꯫ ꯍꯣꯏꯅꯦ ꯃꯈꯣꯏ ꯇꯥꯆꯧ, ꯃꯈꯣꯏ ꯇꯥꯆꯧꯅ ꯅꯣꯛꯑꯣ ꯍꯥꯏꯕꯗꯣ ꯅꯣꯛꯑꯒꯦꯕ꯫ ꯅꯣꯛꯃꯤ ꯅꯣꯛꯃꯤ ꯇꯧꯔꯒ ꯂꯩꯔꯒꯦ꯫ ꯑꯗꯣ ꯆꯥꯛꯇꯣ ꯃꯈꯣꯏ ꯇꯥꯆꯧꯅ ꯈꯔ ꯊꯣꯡꯕꯤꯔꯨꯔꯣ꯫ ꯑꯩ ꯀꯕꯣꯛꯂꯦ, ꯅꯪꯒꯤꯁꯦ ꯑꯩꯉꯣꯟꯗ ꯎꯁꯤꯠꯇ꯭ꯔꯤꯕ꯭ꯔꯣ? ꯄꯥꯏꯔꯤꯕ ꯌꯣꯝꯄꯥꯛꯁꯦ ꯃꯊꯧ ꯇꯧꯔꯛꯀꯅꯤꯀꯣ꯫ ꯆꯠꯂꯣ, ꯆꯥꯛꯇꯣ ꯊꯨꯅ ꯊꯣꯡꯉꯨꯆꯣ ꯆꯠꯂꯣ꯫ ꯅꯅꯥꯎ ꯅꯨꯄꯥꯁꯤꯡꯗꯣ ꯂꯧꯕꯨꯛꯇꯒꯤ ꯀꯥꯔꯛꯑꯅꯤ꯫ ꯃꯈꯣꯏ ꯂꯥꯛꯂꯕꯗꯤ ꯆꯥꯛ ꯂꯥꯝꯃꯦꯅ ꯁꯣꯏꯗꯅ ꯍꯥꯏꯔꯅꯤ꯫ ꯉꯁꯥꯏꯅ ꯈꯪꯉꯕꯅꯤ, ꯆꯥꯛ ꯊꯣꯡꯕꯁꯦ ꯑꯩꯅ ꯇꯥꯔꯅꯤ ꯍꯥꯏꯅ꯫ ꯑꯩꯗꯤꯕꯀꯣ꯫ ꯀꯕꯣꯛꯂꯩ ꯁꯥꯎꯅ ꯏꯃꯨꯡꯂꯣꯝꯗ ꯆꯪꯈꯤ꯫ ꯊꯣꯏꯕꯅ, "ꯇꯧꯔꯤꯁꯤ ꯌꯦꯡꯉꯨꯅꯦ, ꯀꯌꯥꯗꯅꯣ ꯌꯦꯡꯉꯨꯅꯦ꯫ ꯏꯃꯨꯡ ꯑꯁꯤꯗ ꯂꯩꯔꯤꯕ ꯃꯧꯁꯤꯡ ꯑꯁꯦ ꯃꯁꯤꯅ ꯑꯁꯨꯛ ꯌꯥꯝꯅ ꯇꯜꯂꯤꯕꯁꯤꯕꯨ ꯀꯔꯤꯒꯤꯅꯣ? ꯈꯪꯗꯦꯗ, ꯃꯌꯥꯗ ꯆꯥꯅꯅꯕ ꯆꯥꯛꯁꯤ ꯐꯥꯎꯕ ꯍꯦꯛ ꯊꯣꯡꯕ ꯇꯜꯂꯤ꯫ ꯑꯩꯈꯣꯏꯅ ꯇꯧꯔꯤꯕ ꯑꯃ꯫" ꯅꯨꯃꯤꯗꯥꯡꯒꯤ ꯃꯇꯝꯅꯤ꯫ ꯅꯨꯃꯤꯗꯥꯡꯒꯤ ꯃꯇꯝ ꯑꯗꯨꯗ ꯌꯨꯝ ꯑꯗꯨꯒꯤ ꯊꯕꯛ ꯑꯃꯠꯇ ꯇꯧꯅꯔꯝꯗꯦ꯫ ꯃꯈꯣꯏ ꯃꯧ ꯑꯍꯨꯝꯗꯨ ꯂꯧꯇꯥꯅꯗꯨꯅ ꯂꯩꯔꯝꯃꯤ꯫ ꯀꯕꯣꯛꯂꯩ ꯃꯥꯡꯒꯣꯜꯗ ꯂꯦꯞꯇꯨꯅ ꯊꯥꯔꯤꯛꯀ ꯊꯣꯏꯅꯨꯒꯕꯨ ꯀꯧꯊꯣꯔꯛꯏ꯫ ꯃꯧ ꯑꯅꯤꯃꯛ ꯃꯄꯥꯟꯗ ꯊꯣꯔꯛꯂꯝꯃꯤ꯫ ꯊꯥꯔꯤꯛꯅ, "ꯀꯩꯗꯧꯔꯒꯦ ꯏꯆꯦ, ꯑꯩ ꯀꯧꯕꯕꯣ?" "ꯅꯈꯣꯏ ꯑꯅꯤꯕꯨ ꯅꯨꯃꯤꯠ ꯇꯥꯔꯦ ꯀꯥꯏꯁꯤ ꯀꯩꯝꯇ ꯈꯪꯗ꯭ꯔꯕꯣ?" "ꯈꯪꯉꯤ ꯀꯩꯅꯣ, ꯑꯩꯈꯣꯏꯕꯨ ꯃꯤꯠ ꯇꯥꯡꯕꯗꯧꯅ꯫" "ꯅꯨꯃꯤꯠ ꯇꯥꯔꯦ ꯈꯪꯂꯗꯤ ꯐꯧꯔꯤꯕ ꯐꯤꯁꯤꯡ ꯑꯁꯦ ꯂꯧꯁꯤꯟꯕ ꯌꯥꯗꯕ꯭ꯔꯣ? ꯅꯨꯃꯤꯠ ꯇꯥꯔꯕ ꯐꯥꯎꯕꯗ ꯀꯅꯥꯅ ꯃꯄꯥꯟꯗ ꯐꯤ ꯐꯧꯅꯒꯦ? ꯅꯈꯣꯏꯅ ꯑꯝꯇ ꯈꯪꯗ꯭ꯔꯤꯁꯤꯕꯨ ꯀꯩꯒꯤꯅꯣ? ꯅꯈꯣꯏꯕꯨ ꯅꯌꯨꯝ ꯅꯌꯨꯝꯗꯒ ꯑꯃꯠꯇ ꯇꯥꯛꯄꯤ ꯇꯝꯕꯤꯔꯛꯇ꯭ꯔꯣ? ꯅꯆꯤꯟ ꯈꯨꯝꯒꯅꯤ ꯍꯥꯏꯕꯅ ꯈꯪꯂꯤꯕ?" "ꯍꯦꯔꯥ ꯏꯆꯦ, ꯌꯨꯝꯒ ꯄꯜꯂꯒ ꯉꯥꯡꯕꯗꯨꯗꯤ ꯉꯥꯡꯕꯤꯔꯛꯀꯅꯨ꯫ ꯏꯆꯦꯗꯤ ꯀꯌꯥꯝ ꯇꯥꯛꯄꯤ ꯇꯝꯕꯤꯔꯛꯑꯗꯅ?" ꯊꯣꯏꯅꯨꯅ ꯑꯃꯨꯛ ꯍꯥꯏꯔꯛꯂꯝꯃꯤ꯫ "ꯑꯩꯒꯤꯗꯤ ꯉꯁꯥꯏꯅ ꯂꯧꯁꯤꯜꯂꯦ꯫ ꯅꯈꯣꯏ ꯑꯅꯤꯈꯛꯀꯤ ꯉꯥꯏꯔꯕꯅꯤ꯫" "ꯂꯣꯏꯔꯦꯍꯦ, ꯂꯧꯁꯤꯜꯂꯤꯉꯩꯗꯨꯗ ꯄꯨꯟꯅ ꯂꯧꯁꯤꯜꯂꯛꯄ ꯌꯥꯗ꯭ꯔꯣ ꯏꯆꯦ?" "ꯑꯦ, ꯑꯩꯕꯨ ꯅꯣꯏꯒꯤ ꯃꯤꯅꯥꯏꯔꯣ? ꯅꯈꯣꯏꯅ ꯂꯧꯁꯤꯜꯂꯛꯄꯗꯗꯤ ꯑꯩꯒꯤ ꯌꯥꯎꯕꯤꯔꯛꯄ꯭ꯔꯣ?" ꯊꯥꯔꯤꯛꯀ ꯊꯣꯏꯅꯨꯒꯗꯣ ꯃꯆꯤꯟ ꯄꯩꯔꯝꯗꯨꯅ ꯁꯨꯃꯥꯡꯗ ꯐꯧꯗꯨꯅ ꯂꯩꯔꯤꯕ ꯐꯤꯁꯤꯡ ꯑꯗꯨ ꯂꯧꯁꯤꯟꯕ ꯀꯨꯝꯊꯈ꯭ꯔꯦ꯫ ꯀꯕꯣꯛꯂꯩ ꯃꯆꯤꯟ ꯄꯩꯊꯣꯛꯇꯨꯅ, "ꯁꯛꯇꯥ ꯑꯁꯤꯒ ꯃꯁꯥ ꯃꯁꯥꯒꯤ ꯐꯤꯁꯤꯡ ꯑꯁꯦ ꯃꯇꯝ ꯆꯥꯅ ꯂꯧꯁꯤꯟꯒꯦꯗꯤ ꯍꯥꯏꯗꯗꯅ ꯅꯨꯃꯤꯠ ꯇꯥꯔ ꯐꯥꯎꯕꯗ ꯀꯥꯁꯤꯡ ꯑꯁꯤꯗ ꯁꯨꯔꯨ ꯁꯨꯔꯨ ꯍꯦꯛꯇ ꯅꯩꯔꯒ ꯂꯩ꯫" ꯃꯧ ꯑꯅꯤꯗꯨ ꯐꯤ ꯂꯧꯁꯤꯟꯗꯨꯅ ꯑꯃꯨꯛ ꯆꯪꯂꯛꯂꯦ꯫ ꯃꯈꯣꯏꯅ ꯏꯃꯨꯡꯗ ꯆꯪꯗ꯭ꯔꯤꯉꯩꯗ ꯀꯕꯣꯛꯂꯩꯅ ꯍꯥꯏꯔꯛꯂꯝꯃꯤ, "ꯅꯈꯣꯏ ꯑꯅꯤꯒꯤ ꯃꯅꯨꯡꯗ ꯆꯥꯛꯁꯦ ꯀꯅꯥꯅ ꯊꯣꯡꯒꯦ ꯍꯥꯏꯕꯅꯣ?" ꯊꯣꯏꯅꯨꯅ, "ꯑꯩꯗꯤ ꯉꯝꯃꯣꯏ꯫" "ꯑꯩꯁꯨ ꯉꯝꯃꯣꯏ꯫" "ꯑꯗꯨꯗꯤ ꯀꯅꯥꯅ ꯊꯣꯡꯗꯣꯏꯕ? ꯉꯁꯥꯏ ꯑꯌꯨꯛꯁꯨ ꯑꯩꯅ ꯊꯣꯡꯉꯤ꯫" ꯀꯕꯣꯛꯂꯩꯅ, "ꯑꯩꯗꯤ ꯉꯁꯥꯏ ꯏꯄꯥꯝꯗ ꯃꯌꯥꯝ ꯑꯃ ꯆꯥꯁꯤꯜꯂꯛꯄꯒꯤ ꯅꯨꯃꯤꯗꯥꯡꯒꯤ ꯆꯥꯛꯀ ꯑꯝꯇ ꯆꯥꯅꯤꯡꯗ꯭ꯔꯦ, ꯇꯨꯝꯃꯨꯔꯅꯤ꯫" ꯋꯥꯗꯣ ꯍꯥꯏꯔꯝꯂꯒ ꯊꯣꯏꯅꯨꯗꯨ ꯏꯃꯨꯡꯗ ꯆꯪꯈ꯭ꯔꯦ꯫ ꯊꯥꯔꯤꯛꯁꯨ ꯂꯩꯊꯣꯛꯅꯕ ꯇꯧꯔꯛꯏ꯫ "ꯌꯥꯆꯪꯂꯛꯄꯒꯤ ꯙꯨꯞꯇꯣ ꯑꯩꯅ ꯊꯥꯈ꯭ꯔꯕꯅꯤ꯫ ꯑꯗꯨꯒ ꯉꯁꯥꯏ ꯂꯩꯀꯥꯏꯒꯤ ꯃꯧ ꯃꯌꯥꯝꯒ ꯁꯤꯡꯖꯨ ꯃꯌꯥꯝ ꯑꯃ ꯆꯥꯁꯤꯜꯂꯨꯕꯗꯒꯤ ꯑꯩꯁꯨ ꯆꯥꯛ ꯆꯥꯅꯤꯡꯗ꯭ꯔꯦꯗ꯫" ꯋꯥꯗꯣ ꯍꯥꯏꯔꯝꯂꯒ ꯊꯥꯔꯤꯛꯁꯨ ꯃꯥꯒꯤ ꯀꯥꯔꯣꯝꯗ ꯆꯪꯈ꯭ꯔꯦ꯫ ꯀꯕꯣꯛꯂꯩ ꯁꯥꯎꯅ ꯃꯥꯡꯒꯣꯜ ꯑꯗꯨꯗ ꯀꯣꯏꯔꯥꯎ ꯂꯥꯎꯍꯧꯏ꯫ "ꯅꯈꯣꯏ ꯑꯃꯠꯇ ꯆꯥꯅꯤꯡꯗ꯭ꯔꯕ ꯅꯠꯇ꯭ꯔꯣ? ꯐꯔꯦ, ꯐꯔꯦ, ꯑꯩꯁꯨ ꯉꯁꯥꯏ ꯊꯣꯡꯉꯤ, ꯑꯗꯨꯅ ꯊꯣꯡꯉꯣꯏ, ꯇꯨꯝꯗꯨꯅ ꯂꯩꯒꯦ꯫ ꯅꯣꯏ ꯈꯛꯇ ꯅꯠꯇꯦ ꯂꯩꯊꯣꯛꯄ ꯍꯩꯔꯤꯁꯦ꯫" ꯇꯣꯝꯕꯗꯣ ꯇꯨꯝꯗꯨꯅ ꯂꯩꯔꯤꯕ ꯃꯥꯒꯤ ꯅꯨꯄꯤꯒꯤ ꯃꯅꯥꯛꯇ ꯆꯪꯂꯛꯇꯨꯅ, "ꯊꯣꯏꯅꯨ, ꯀꯩꯅꯣ, ꯆꯥꯛꯈꯨꯝ ꯆꯪꯉꯨꯕꯅꯤ, ꯆꯥꯛꯄꯨ ꯑꯝꯇ ꯊꯣꯡꯍꯧꯗꯦꯅꯦ꯫ ꯆꯠꯂꯣ, ꯑꯝꯇ ꯊꯣꯡꯉꯨꯆꯣ ꯆꯠꯂꯣ, ꯑꯩ ꯆꯥꯛ ꯂꯥꯝꯃꯦꯕ꯫" "ꯑꯩꯗꯤ ꯆꯥꯛ ꯆꯥꯅꯤꯡꯗ꯭ꯔꯦ꯫ ꯉꯁꯥꯏ ꯏꯄꯥꯝꯗ ꯃꯌꯥꯝ ꯑꯃ ꯆꯥꯁꯤꯜꯂꯛꯄꯒꯤ꯫ ꯏꯆꯦ ꯌꯥꯏꯔ ꯏꯆꯦ ꯍꯜꯂ ꯑꯃꯅ ꯊꯣꯡꯖꯔꯁꯅꯨ꯫" "ꯍꯩ, ꯃꯈꯣꯏꯒ ꯂꯧ ꯇꯥꯟꯅꯗꯨꯅ ꯂꯩꯒꯅꯨꯅꯦ꯫" "ꯂꯧ ꯇꯥꯟꯅꯕꯒꯤ ꯅꯠꯇꯤꯌꯦ ꯇꯥꯃꯣ, ꯑꯅꯝꯕ ꯃꯇꯝꯗ ꯆꯥꯛꯁꯦ ꯑꯩꯅ ꯑꯗꯨꯝ ꯊꯣꯡꯂꯕꯅꯤ꯫ ꯃꯣꯏꯁꯨ ꯈꯔ ꯈꯪꯍꯟꯗꯕ ꯌꯥꯔꯣꯏ꯫ ꯇꯥꯃꯣ, ꯏꯃꯨꯡ ꯑꯁꯤꯒꯤ ꯊꯕꯛ ꯑꯁꯦ ꯑꯩꯅ ꯂꯣꯏꯅ ꯇꯧꯔꯤꯕꯅꯤ꯫ ꯊꯥꯖꯗ꯭ꯔꯒꯅ ꯌꯦꯡꯉꯨ, ꯐꯝꯖꯥ ꯆꯥꯔꯒ ꯊꯕꯛ ꯁꯨꯗꯅ ꯂꯩꯕꯅꯤꯅ ꯏꯆꯦ ꯑꯅꯤꯅ ꯅꯣꯏꯔꯤꯁꯦ꯫ ꯑꯩꯅ ꯏꯃꯨꯡꯒꯤ ꯊꯕꯛ ꯃꯌꯥꯝ ꯑꯃꯁꯦ ꯇꯧꯅꯅꯕ ꯍꯣꯠꯅꯕꯗ ꯏꯌꯥꯡ ꯀꯪꯂꯤꯕꯅꯤ꯫" "ꯑꯁ, ꯑꯩꯕꯨ ꯅꯪꯅ ꯅꯣꯡꯃꯗ ꯊꯕꯛ ꯁꯨꯕ ꯎꯗꯦꯗ꯫" "ꯑꯦ, ꯅꯣꯡꯉꯥꯟꯕꯒ ꯊꯕꯛ ꯆꯠꯂꯒ ꯀꯗꯥꯏꯗꯒꯤ ꯎꯗꯣꯏꯅꯣ ꯃꯈꯣꯏ ꯇꯥꯃꯣꯗꯤ?" ꯅꯥꯀꯜ ꯑꯃꯗ ꯁꯅꯥꯌꯥꯏꯁꯨ ꯃꯥꯒꯤ ꯅꯨꯄꯤꯗ ꯆꯥꯛ ꯊꯣꯡꯅꯅꯕꯒꯤꯗꯃꯛꯇ ꯒꯤꯔꯤ ꯒꯤꯔꯤ ꯇꯛꯂꯤ꯫ "ꯊꯥꯔꯤꯛ, ꯊꯕꯛ ꯋꯥꯅꯒ ꯆꯠꯂꯨꯕꯅꯦ, ꯑꯩ ꯆꯥꯛ ꯂꯥꯝꯃꯤꯗ, ꯅꯪꯕꯨ ꯑꯝꯇ ꯊꯣꯡꯉꯨꯔꯣ꯫" "ꯑꯇꯣꯝꯕꯤꯔ ꯏꯆꯦꯔ ꯑꯃ ꯊꯣꯡꯖꯔꯁꯅꯤ꯫ ꯉꯁꯥꯏꯗꯒꯤ ꯏꯃꯨꯡꯒꯤ ꯊꯕꯛ ꯃꯌꯥꯝ ꯑꯁꯦ ꯇꯧꯕꯗ ꯑꯩ ꯋꯥꯔꯦ꯫ ꯏꯁꯥꯁꯤꯅ ꯏꯌꯥꯡ ꯌꯥꯡꯕ ꯑꯣꯏꯗꯤ ꯐꯩ, ꯈꯔꯒ ꯅꯣꯏꯕꯁꯤꯗ ꯊꯕꯛ ꯇꯧꯕꯗꯅꯦ ꯁꯣꯔ ꯃꯄꯤ ꯍꯣꯜꯂꯤ꯫" "ꯑꯣ, ꯃꯈꯣꯏꯅꯁꯨ ꯊꯣꯡꯗ꯭ꯔꯕꯗꯤ ꯑꯩꯈꯣꯏꯁꯨ ꯆꯔꯥ ꯍꯦꯜꯂꯗꯣꯏꯔꯕ?" "ꯍꯣ, ꯍꯦꯜꯍꯜꯂꯣꯏ꯫ ꯑꯩꯒꯤ ꯅꯨꯄꯥꯕꯨ ꯀꯩꯒꯤ ꯆꯔꯥ ꯍꯦꯜꯍꯟꯗꯣꯏꯅꯣ?" "ꯑꯗꯨꯗꯤ ꯊꯣꯡꯉꯨꯔꯣꯗꯅ꯫" "ꯃꯤ ꯃꯌꯥꯝ ꯑꯁꯤꯒꯤ ꯊꯣꯡꯕꯗꯤ ꯑꯩ ꯉꯝꯃꯣꯏ꯫ ꯍꯣꯔꯦꯟꯅꯦ, ꯃꯈꯣꯏ ꯂꯣꯏꯅ ꯇꯨꯝꯈ꯭ꯔꯒ ꯑꯩꯈꯣꯏ ꯏꯇꯩ ꯏꯅꯥꯎ ꯑꯩꯈꯣꯏꯒꯤ ꯈꯛꯇꯪ ꯊꯣꯡꯒꯦ꯫" "ꯑꯁ, ꯅꯨꯄꯤ!" ꯅꯨꯄꯤ ꯑꯍꯨꯝ ꯑꯗꯨꯅ ꯂꯧꯇꯥꯅꯗꯨꯅ ꯂꯩꯈꯤꯕ ꯑꯗꯨꯗ ꯅꯨꯄꯥ ꯑꯍꯨꯝ ꯑꯗꯨ ꯎꯄꯥꯏ ꯂꯩꯇ ꯃꯥꯒꯤ ꯃꯥꯒꯤ ꯀꯥꯗꯒꯤ ꯊꯣꯔꯛꯂꯦ꯫ ꯃꯌꯥꯝꯕ ꯊꯣꯏꯕꯅ, "ꯑꯩꯈꯣꯏꯁꯤꯕꯨ ꯆꯔꯥ ꯍꯦꯟꯗꯧꯔꯤꯕ꯭ꯔꯅꯦ ꯇꯧꯔꯤꯁꯤꯕꯣ?" ꯁꯅꯥꯌꯥꯏꯅ, "ꯈꯪꯗꯦꯗ ꯇꯥꯆꯧ, ꯑꯩꯗꯤ ꯆꯥꯛ ꯂꯥꯝꯕꯅ ꯁꯤꯗꯣꯔꯦ꯫" ꯊꯣꯏꯕꯅ, "ꯅꯇꯩꯃꯗꯤ ꯃꯁꯥ ꯉꯝꯗꯦꯅ ꯇꯧ ꯂꯩꯍꯧꯔꯦ꯫ ꯃꯥꯏ ꯃꯑꯣꯡꯗꯣ ꯅꯥꯁꯟꯅꯕ ꯃꯥꯜꯂꯦ꯫ ꯑꯇꯣꯝꯕ, ꯅꯪꯒꯤ ꯅꯨꯄꯤꯅ ꯆꯥꯛ ꯊꯣꯡꯉꯣ ꯍꯥꯏꯕꯗ ꯀꯔꯤ ꯍꯥꯏꯔꯛꯑꯕ?" "ꯇꯥꯆꯧ, ꯉꯁꯥꯏ ꯃꯄꯥꯝ ꯆꯠꯄꯗ ꯃꯌꯥꯝ ꯆꯥꯁꯜꯂꯛꯑꯦ, ꯆꯥꯛ ꯆꯥꯅꯤꯡꯗ꯭ꯔꯦ꯫ ꯏꯆꯦ ꯌꯥꯏꯒ ꯏꯆꯦ ꯍꯟꯒꯅ ꯊꯣꯡꯖꯔꯁꯅꯨ ꯍꯥꯏꯔꯛꯑꯦ꯫" "ꯐꯖꯔꯤꯅꯦ꯫ ꯌꯥꯏꯃ, ꯅꯪꯒꯤ ꯅꯨꯄꯤꯅ ꯀꯩ ꯍꯥꯏꯔꯛꯑꯕ?" "ꯇꯥꯆꯧ, ꯑꯇꯣꯝꯕꯒ ꯆꯞ ꯃꯥꯟꯅꯩ꯫ ꯏꯆꯦ ꯍꯟꯒ ꯑꯇꯣꯝꯕꯤꯒꯅ ꯊꯣꯡꯖꯁꯅꯨ ꯍꯥꯏꯔꯛꯑꯦ꯫" "ꯃꯈꯣꯏꯁꯦ ꯑꯩꯈꯣꯏꯅ ꯐꯨꯕꯤꯗꯕ ꯑꯁꯤꯗ ꯂꯝ ꯌꯥꯝꯅ ꯍꯦꯜꯂꯦ꯫" "ꯑꯇꯣꯝꯕ, ꯐꯨꯕꯗꯅ ꯌꯥꯔꯣꯏ꯫ ꯃꯈꯣꯏ ꯃꯔꯤꯟ ꯌꯥꯝꯅ ꯇꯜꯂꯦ꯫ ꯃꯈꯣꯏ ꯑꯍꯨꯝ ꯁꯨꯖꯤꯟꯈꯤꯕ ꯑꯁꯤꯗ ꯑꯃꯁꯨ ꯇꯟ, ꯑꯃꯁꯨ ꯇꯟ, ꯂꯧ ꯇꯥꯅꯔꯤꯕ ꯍꯥꯏꯕꯗꯨꯅꯤ꯫ ꯃꯁꯦ ꯅꯣꯡꯃꯗꯤ ꯏꯆꯤꯜ ꯏꯅꯥꯎ ꯑꯩꯈꯣꯏ ꯑꯍꯨꯝ ꯇꯥꯟꯅꯔꯒ ꯁꯦꯝꯗꯣꯛꯇꯕ ꯌꯥꯔꯣꯏ꯫" "ꯍꯣꯏ ꯇꯥꯆꯧ, ꯇꯥꯆꯧꯅ ꯐꯅꯤ ꯈꯟꯕꯗꯣ ꯑꯗꯨꯝ ꯇꯧꯔꯁꯤ꯫ ꯀꯣꯟꯅ ꯈꯟꯅꯔꯁꯤ꯫ ꯍꯧꯖꯤꯛꯀꯤꯗꯤ ꯆꯥꯛ ꯍꯥꯟꯅ ꯊꯣꯡꯅꯅꯕ ꯇꯧꯔꯁꯤ꯫ ꯑꯩꯁꯨ ꯆꯥꯛ ꯌꯥꯝꯅ ꯂꯥꯝꯃꯦ꯫ ꯅꯈꯣꯏꯁꯨ ꯂꯥꯝꯕꯗ ꯂꯣꯏꯔꯝꯃꯅꯤ꯫ ꯑꯩꯈꯣꯏ ꯑꯍꯨꯝ ꯆꯪꯗꯅꯅꯦ ꯆꯥꯛꯇꯣ ꯊꯣꯡꯂꯨꯔꯁꯤ꯫" "ꯍꯣꯏ ꯇꯥꯆꯧ, ꯑꯗꯣ ꯃꯈꯣꯏꯒꯤ ꯁꯔꯨꯛ ꯈꯥꯛꯀꯨꯝꯁꯤ꯫" "ꯀꯔꯤꯒꯤ ꯍꯥꯞꯇꯣꯏꯅꯣ? ꯑꯩꯈꯣꯏ ꯑꯍꯨꯝꯈꯛ ꯆꯥꯅꯤ꯫ ꯁꯨꯅꯤꯡꯗꯕꯤ ꯃꯣꯏꯗꯤꯅꯦ ꯆꯔꯥ ꯍꯦꯟꯖꯁꯅꯨ꯫" ꯅꯨꯄꯥ ꯑꯍꯨꯝ ꯑꯗꯨ ꯆꯪꯁꯤꯟꯗꯨꯅ ꯆꯥꯛꯈꯨꯝ ꯑꯗꯨꯗ ꯆꯥꯛ ꯊꯣꯡꯉꯤ꯫ ꯂꯣꯏꯔꯕ ꯃꯇꯨꯡꯗ ꯃꯈꯣꯏ ꯑꯍꯨꯝ ꯑꯗꯨ ꯆꯥꯊꯣꯛꯂꯦ꯫ ꯃꯈꯣꯏ ꯃꯈꯣꯏꯒꯤ ꯅꯨꯄꯤꯁꯤꯡ ꯑꯗꯨꯗꯤ ꯑꯃꯠꯇ ꯐꯥꯎꯕ ꯈꯥꯛꯄꯤꯔꯝꯗ꯭ꯔꯦ꯫ ꯊꯣꯏꯅꯨ ꯁꯥꯎꯅ ꯃꯇꯣꯝꯇ ꯃꯆꯤꯟꯗ ꯃꯨꯔꯨꯝ ꯃꯨꯔꯨꯝ ꯁꯣꯜꯂꯤ꯫ "ꯅꯨꯄꯥꯅꯦꯅ ꯑꯩ ꯅꯨꯡꯁꯤꯕꯒ ꯑꯃꯠꯇ ꯈꯪꯕ ꯅꯠꯇꯦ꯫ ꯑꯩꯒꯁꯦ ꯀꯩꯝꯇ ꯄꯤꯖꯅꯤꯡꯗꯕꯅꯦꯕ꯫ ꯆꯥꯛꯁꯤꯕꯨ ꯊꯣꯡꯂꯒ ꯃꯇꯣꯝ ꯃꯇꯣꯝꯇ ꯆꯥꯏꯕ꯫ ꯏꯄꯥꯝꯗ ꯆꯥꯛ ꯃꯌꯥꯝ ꯑꯃ ꯆꯥꯁꯤꯜꯂꯛꯑꯁꯨ ꯑꯌꯨꯛꯇ ꯆꯠꯈꯤꯕꯅꯤꯅ ꯍꯧꯖꯤꯛꯇꯤ ꯂꯥꯝꯃꯦꯕ꯫ ꯑꯩꯕꯨ ꯅꯨꯃꯤꯗꯥꯡꯁꯤꯕꯨ ꯆꯔꯥ ꯍꯦꯜꯂꯒ ꯇꯨꯝꯗꯣꯔꯤꯕꯣ? ꯑꯍꯤꯡ ꯇꯨꯝꯕꯒ ꯑꯝꯇ ꯌꯥꯔꯣꯏ꯫ ꯃꯁꯤ ꯄꯨꯝꯕꯁꯦ ꯑꯇꯟꯕꯤ, ꯁꯨꯅꯤꯡꯗꯕꯤ ꯏꯆꯦ ꯌꯥꯏꯒ ꯏꯆꯦ ꯍꯟꯒꯅ ꯊꯣꯛꯍꯟꯕ ꯉꯥꯛꯇꯅꯤ꯫" ꯁꯣꯝꯗꯅ ꯀꯕꯣꯛꯂꯩ ꯃꯄꯨꯔꯣꯏꯕꯗ ꯑꯣꯟꯁꯤꯟꯗꯨꯅ, "ꯀꯥꯗ ꯑꯩꯒꯤ ꯆꯥꯛꯇꯣ ꯄꯨꯁꯜꯂꯛꯎ ꯌꯥꯗ꯭ꯔꯣ?" "ꯑꯣ, ꯄꯨꯁꯜꯂꯛꯅꯅꯕ ꯆꯥꯛꯇꯣ ꯑꯝꯇ ꯂꯩꯍꯧꯗ꯭ꯔꯦ, ꯂꯣꯏ ꯆꯥꯊꯣꯛꯈ꯭ꯔꯦ꯫" "ꯀꯩꯅꯣ ꯍꯥꯏꯁꯤꯕꯣ? ꯑꯩ ꯆꯥꯛ ꯆꯥꯗ꯭ꯔꯤ ꯍꯥꯏꯕꯁꯤ ꯈꯪꯕꯤꯗ꯭ꯔꯕꯣ? ꯑꯩꯒꯤ ꯁꯔꯨꯛ ꯍꯥꯞꯇ꯭ꯔꯣ? ꯆꯥꯛ ꯀꯅꯥꯅ ꯊꯣꯡꯒꯦ? ꯑꯇꯣꯝꯕꯤꯅ ꯊꯣꯡꯕ꯭ꯔꯣ? ꯌꯥꯏꯃꯅ ꯊꯣꯡꯕ꯭ꯔꯣ?" "ꯍꯣ, ꯑꯇꯣꯝꯕꯒ ꯌꯥꯏꯃꯒ ꯑꯩꯈꯣꯏ ꯑꯍꯨꯝꯅ ꯊꯣꯡꯉꯤ꯫" "ꯍꯥ? ꯑꯗꯨꯒ ꯀꯩꯒꯤ ꯑꯩꯒꯤ ꯁꯔꯨꯛ ꯍꯥꯞꯇ꯭ꯔꯤꯕ?" "ꯍꯣ, ꯑꯩꯈꯣꯏꯅ ꯊꯣꯡꯂꯤꯕ ꯆꯥꯛꯇꯣ ꯅꯈꯣꯏꯒꯤ ꯁꯔꯨꯛ ꯌꯥꯎꯗꯦ, ꯑꯩꯈꯣꯏ ꯑꯍꯨꯝꯒꯤ ꯈꯛꯇꯅꯤ꯫ ꯍꯥꯎꯔꯦ꯫ ꯑꯇꯣꯝꯕꯅ ꯂꯩꯔꯛꯄ ꯉꯥꯗꯣ ꯐꯖꯅ ꯊꯣꯡꯉꯤ꯫ ꯃꯅꯝꯒ ꯂꯥꯛꯇ꯭ꯔꯣ ꯉꯁꯥꯏ?" "ꯉꯥ ꯊꯣꯡꯉꯦꯕ?" "ꯑꯁ, ꯍꯣꯏꯅꯦ, ꯑꯩꯅ ꯉꯁꯥꯏ ꯉꯥ ꯊꯣꯡꯕꯒꯤ ꯃꯅꯝ ꯂꯥꯛꯑꯦꯅ ꯈꯜꯂꯦꯕ꯫ ꯑꯗꯨꯒ ꯅꯣꯏꯗꯤ ꯉꯥ ꯊꯣꯡꯉꯤꯕ ꯑꯣꯏꯔꯦ?" "ꯍꯣꯏ, ꯍꯣꯏ, ꯉꯥ ꯊꯣꯡꯉꯤꯕꯅꯤ꯫ ꯅꯣꯏꯗꯤ ꯅꯇꯟ ꯇꯟꯕ ꯆꯥꯛ ꯊꯣꯡꯅꯤꯡꯗꯕ ꯅꯣꯏꯗꯤꯅꯦ, ꯆꯥꯔꯨꯔꯅꯨ꯫ ꯍꯥꯎꯈ꯭ꯔꯦ, ꯍꯥꯎꯈ꯭ꯔꯦ, ꯑꯩꯈꯣꯏꯗꯤ ꯑꯣꯟꯊꯣꯛꯅ ꯍꯥꯎꯈ꯭ꯔꯦ꯫ ꯑꯩꯕꯨ ꯆꯔꯥ ꯍꯦꯜꯂꯒ ꯇꯨꯝꯕ ꯇꯥꯔꯤꯕꯣ? ꯉꯥ ꯊꯣꯡꯕꯅꯤꯅ ꯆꯥꯛꯇꯣ ꯑꯩꯅ ꯊꯣꯡꯖꯔꯝꯃꯁꯨ ꯐꯕꯅꯤ꯫ ꯑꯩꯈꯣꯏꯗꯤ ꯆꯥꯛ ꯄꯨꯛ ꯄꯤꯛ ꯊꯟꯅ ꯆꯥꯔꯛꯑꯕꯅꯤꯅꯅꯦ, ꯅꯨꯡꯉꯥꯏꯅ ꯇꯨꯝꯂꯒꯦ꯫ ꯅꯣꯏꯗꯤ ꯁꯨꯅꯤꯡꯗꯕꯅꯤꯅ ꯑꯍꯤꯡ ꯑꯗꯣ ꯆꯥꯛ ꯂꯥꯝꯂꯒ ꯇꯨꯝꯃꯣꯅꯦ꯫" ꯃꯊꯪꯒꯤ ꯅꯨꯃꯤꯠꯅꯤ꯫ ꯁꯅꯥꯌꯥꯏ ꯃꯥꯒꯤ ꯅꯨꯄꯤꯗ ꯑꯣꯟꯁꯤꯟꯗꯨꯅ, "ꯊꯥꯔꯤꯛ, ꯅꯪꯕꯨ ꯇꯥꯕ꯭ꯔꯣ?" "ꯇꯥꯔꯦ, ꯇꯥꯔꯦ꯫ ꯀꯩ ꯍꯥꯏꯒꯦ, ꯇꯥꯃꯣ?" "ꯅꯪꯕꯨ ꯀꯩꯗꯧꯔꯤꯅꯣ?" "ꯇꯥꯃꯣꯒꯤ ꯐꯤ ꯈꯔ ꯁꯨꯔꯨꯕꯅꯤ꯫ ꯂꯣꯏꯔꯦ꯫ ꯀꯩꯗꯧꯔꯒꯦ?" "ꯐꯤ ꯁꯨꯕ ꯈꯛꯇꯅꯤꯅꯦ ꯅꯪꯅ ꯐꯔꯤꯁꯦ, ꯂꯧꯇꯥꯅꯗ꯭ꯔꯤꯕꯁꯦ?" "ꯑꯦ, ꯑꯩꯈꯣꯏ ꯑꯅꯤꯒꯤ ꯐꯤꯕꯨ ꯑꯩꯅ ꯁꯨꯗ꯭ꯔꯗꯤ ꯀꯅꯥ ꯂꯥꯛꯑꯒ ꯁꯨꯕꯤꯗꯣꯏꯕ?" "ꯑꯗꯨꯝꯅ ꯈꯜꯂꯤꯕ ꯑꯗꯨꯃꯥꯏꯅ ꯏꯃꯨꯡ ꯑꯁꯤꯁꯨ ꯂꯣꯏꯁꯤꯟꯗꯕ ꯌꯥꯗꯦ ꯍꯥꯏꯅ ꯈꯜꯂꯨꯅꯦ꯫ ꯏꯃꯨꯡꯒꯤ ꯊꯕꯛꯁꯤꯁꯨ ꯃꯔꯨꯅꯤꯅꯦ꯫" "ꯑꯗꯨꯗꯤ ꯌꯥꯔꯣꯏꯗ꯫ ꯊꯕꯛꯀꯤꯗꯤ ꯑꯩꯈꯣꯏ ꯑꯇꯣꯝꯕꯤꯁꯨ ꯏꯆꯦꯁꯨ ꯂꯩꯔꯤꯁꯤꯗꯤ꯫ ꯑꯩꯅ ꯁꯨꯝ ꯁꯨꯔꯒ ꯃꯈꯣꯏꯅ ꯌꯦꯡꯗꯨꯅ ꯂꯩꯒꯦ ꯍꯥꯏꯔꯕꯗꯤ ꯑꯩꯁꯨ ꯑꯄꯪꯕ ꯍꯥꯏꯕꯗꯣ ꯇꯥꯗꯣꯔꯤꯕ꯫ ꯃꯈꯣꯏꯅ ꯀꯦꯅ ꯅꯥꯟꯅ ꯂꯩꯗꯣꯏꯕ, ꯑꯗꯨꯒ ꯑꯩꯅ ꯊꯕꯛ ꯃꯌꯥꯝ ꯑꯗꯨ ꯇꯧꯗꯅ ꯅꯣꯡꯃ ꯅꯣꯡꯃꯒꯤ ꯁꯨꯝ ꯁꯨꯝ ꯊꯤꯖꯤꯜꯂꯛꯇꯣꯏꯕ꯫ ꯑꯗꯩꯗꯤ ꯃꯈꯣꯏꯅ ꯐꯖꯕ ꯍꯦꯟꯈ꯭ꯔꯅꯤ꯫ ꯑꯩꯗꯤ ꯊꯤꯔꯕꯅꯤꯅ ꯃꯈꯣꯏ ꯇꯥꯃꯣꯅꯁꯨ ꯄꯥꯝꯕꯤꯔꯛꯑꯔꯣꯏ꯫ ꯑꯩ ꯈꯛꯇꯅꯤ ꯂꯥꯏꯕꯛ ꯊꯤꯕꯤ ꯑꯣꯏꯍꯧꯗꯣꯏꯁꯦ꯫" "ꯏꯁ, ꯀꯌꯥꯗꯅꯣ ꯌꯦꯡꯉꯨꯅꯦ ꯃꯁꯦ꯫ ꯌꯦꯅꯈꯥ ꯂꯣꯈꯥ ꯃꯣꯠꯂꯤꯕꯁꯤꯡꯁꯦ ꯑꯝꯇ ꯁꯦꯡꯗꯣꯛꯎ꯫ ꯌꯨꯝ ꯑꯁꯤꯗ ꯃꯤ ꯅꯨꯡ ꯆꯪꯂꯛꯑꯒꯗꯤꯅꯦ ꯌꯥꯝ ꯊꯤ ꯐꯖꯗ꯭ꯔꯦ꯫" "ꯑꯁ, ꯏꯆꯦ ꯍꯣꯏꯅ ꯃꯥꯏꯅ ꯂꯣꯏꯁꯤꯟꯖꯁꯅꯤ꯫" "ꯅꯈꯣꯏꯒꯤ ꯑꯗꯨꯃꯥꯏꯅ ꯂꯧ ꯇꯥꯟꯅꯕꯗꯣ ꯇꯧꯒꯅꯨ꯫ ꯅꯈꯣꯏꯅ ꯑꯗꯨꯃꯥꯏꯅ ꯂꯧ ꯇꯥꯟꯅꯔꯤꯉꯩꯗ ꯏꯃꯨꯡ ꯑꯁꯦ ꯃꯣꯠꯄꯅ ꯌꯦꯡꯕ ꯌꯥꯗ꯭ꯔꯦ꯫ ꯅꯈꯣꯏꯕꯨ ꯂꯩꯕ ꯍꯩꯅꯔꯤꯕ꯭ꯔꯣ?" "ꯃꯁꯤ ꯍꯥꯏꯅꯅꯕꯔꯣ ꯇꯥꯃꯣꯅ ꯑꯩꯕꯨ ꯀꯧꯔꯛꯏꯁꯦ? ꯑꯩ ꯆꯠꯂꯒꯦ, ꯊꯕꯛ ꯌꯥꯝ ꯂꯩꯍꯧꯔꯤ꯫" ꯊꯥꯔꯤꯛꯇꯨ ꯉꯥꯡ ꯉꯥꯡꯗꯨꯅ ꯊꯣꯛꯈ꯭ꯔꯦ꯫ ꯁꯅꯥꯌꯥꯏꯅ, "ꯑꯁ, ꯃꯁꯤ ꯅꯨꯄꯤꯁꯤꯕꯨ ꯀꯃꯥꯏ ꯍꯥꯏꯅꯗꯣꯏꯅꯣ? ꯑꯩꯅ ꯂꯧꯔꯛꯄ ꯂꯨꯍꯣꯡꯕ ꯀꯨꯏꯗ꯭ꯔꯤꯉꯩ ꯃꯇꯝꯗꯗꯤ ꯊꯕꯛꯀꯁꯦ ꯌꯥꯝ ꯐꯔꯝꯕꯅꯤ꯫ ꯍꯧꯖꯤꯛꯅꯅꯦ ꯈꯨꯇꯟ ꯆꯥꯗꯅ ꯇꯟꯈ꯭ꯔꯦ꯫ ꯁꯤꯕꯨ ꯀꯃꯥꯏꯅ ꯇꯧꯔꯤꯖꯥꯠꯅꯣ?" ꯅꯣꯡꯃ ꯑꯌꯨꯛ ꯑꯃꯅꯤ, ꯃꯧ ꯑꯇꯣꯝꯕꯤ ꯊꯣꯏꯅꯨꯗꯨ ꯃꯈꯣꯏꯒꯤ ꯃꯥꯡꯒꯣꯜ ꯑꯗꯨ ꯇꯩꯗꯨꯅ ꯂꯩ꯫ ꯏꯁꯧ ꯂꯥꯡ ꯂꯥꯡꯗꯨꯅꯅꯤ ꯇꯩꯔꯤꯕꯗꯣ꯫ ꯃꯥꯡꯒꯣꯜ ꯋꯥꯏꯁꯦ ꯑꯩꯅ ꯍꯦꯛ ꯇꯩꯗ꯭ꯔꯤꯈꯩ ꯇꯩꯗꯦ꯫ ꯑꯗꯨꯝ ꯃꯔꯥꯡ ꯂꯥꯡꯍꯟꯗꯨꯅ ꯊꯝꯃꯦꯕ꯫ ꯑꯁꯨꯛ ꯇꯟꯕ ꯅꯨꯄꯤꯁꯤꯡ ꯑꯁꯤꯕꯨ ꯑꯩꯁꯨ ꯇꯩꯔꯣꯏꯗꯕꯅꯤꯀꯣ꯫ ꯏꯄꯥꯝꯒꯤ ꯃꯤ ꯂꯥꯛꯀꯅꯤ ꯍꯥꯏꯕꯒꯤ ꯇꯩꯕꯅꯤ꯫ ꯅꯠꯇ꯭ꯔꯕꯗꯤꯅꯦ, ꯁꯨꯡꯇꯩ ꯍꯦꯛ ꯇꯩꯔꯣꯏꯗꯕꯅꯤ꯫ ꯑꯗꯨꯝ ꯆꯥꯏꯔꯒ ꯃꯣꯠꯂꯒ ꯊꯅꯝꯒꯗꯕ ꯄꯣꯠꯅꯤ꯫" ꯇꯟꯖꯥ ꯑꯗꯨꯗ ꯃꯧ ꯌꯥꯏꯃ ꯊꯥꯔꯤꯛꯇꯣ ꯃꯥꯡꯒꯣꯜ ꯑꯗꯨꯗ ꯊꯣꯔꯛꯂꯝꯃꯤ꯫ ꯃꯗꯨꯗ ꯊꯣꯏꯅꯨꯅ ꯁꯥꯎꯅ, "ꯀꯩꯅꯣ ꯏꯆꯦ ꯌꯥꯏꯅ ꯇꯧꯔꯤꯗꯨꯕꯣ?" "ꯀꯩꯅꯣ? ꯑꯩꯅ ꯀꯩꯗꯧꯔꯒꯦ?" "ꯃꯥꯡꯒꯣꯜ ꯋꯥꯏ ꯇꯩꯔꯤꯁꯦ ꯎꯗ꯭ꯔꯣ? ꯂꯣꯏꯅ ꯄꯣꯛꯊꯣꯛꯑꯦ꯫" "ꯑꯦ, ꯃꯤꯒꯤ ꯊꯣꯛꯂꯛꯐꯝ ꯃꯄꯥꯗ ꯋꯥꯏ ꯇꯩꯔꯗꯤ ꯄꯣꯛꯊꯣꯛꯄ ꯇꯥꯕ꯫ ꯅꯪ ꯋꯥꯏ ꯇꯩ ꯍꯥꯏꯗꯅ ꯑꯩ ꯊꯕꯛ ꯆꯠꯀꯗꯕꯁꯦ ꯆꯠꯂꯨꯔꯅꯨ ꯍꯥꯏꯔꯣ?" "ꯊꯕꯛꯇꯤ ꯁꯨꯅꯤꯡꯗꯕ, ꯋꯥꯏꯁꯨ ꯇꯩꯅꯤꯡꯗꯕꯅꯤꯅ ꯋꯥꯏ ꯇꯩꯕꯒꯤ ꯑꯋꯥꯕꯁꯦ ꯏꯆꯦ ꯌꯥꯏꯗꯤ ꯀꯩꯝꯇ ꯈꯪꯉꯝꯃꯣꯏ꯫ ꯃꯗꯨꯒꯤꯁꯨ ꯃꯊꯛꯇ ꯅꯥꯟꯕ ꯀꯥꯏꯁꯦ ꯀꯩꯝꯇ ꯈꯪꯉꯝꯃꯣꯏ꯫ ꯏꯃꯣꯠ ꯃꯣꯠꯅ ꯂꯩꯕꯅ ꯍꯦꯟꯅ ꯄꯦꯟꯖꯔꯝꯒꯅꯤ ꯏꯆꯦ ꯌꯥꯏꯗꯤ꯫" "ꯍꯦ, ꯉꯁꯤ ꯈꯛꯇ ꯋꯥꯏ ꯇꯩꯔꯒ ꯊꯕꯛ ꯌꯥꯝ ꯐꯕ, ꯃꯁꯥ ꯌꯥꯝ ꯅꯥꯟꯕ ꯁꯥꯔꯤꯗꯣ ꯀꯩꯒꯤꯅꯣ? ꯊꯕꯛ ꯇꯧꯗꯅ ꯅꯣꯡ ꯐꯥꯗꯣꯛ ꯇꯧꯊꯣꯔꯛꯄꯒꯤ ꯏꯁꯧ ꯂꯥꯡꯂꯤꯕ ꯀꯥꯏꯕꯗꯨꯔꯣ ꯅꯪꯒꯤꯗꯣ?" "ꯑꯁ, ꯉꯁꯤꯅꯦ ꯑꯩꯅ ꯁꯥꯎꯔꯛꯇꯅ ꯅꯨꯔꯥ ꯆꯐꯨ ꯑꯁꯤꯅ ꯊꯣꯝꯖꯤꯜꯂꯛꯀꯅꯤꯀꯣ꯫" "ꯍꯔꯦ ꯍꯔꯦ, ꯀꯔꯤ ꯋꯥꯉꯥꯡ ꯁꯉꯥꯡꯅꯣꯅꯦ? ꯅꯌꯨꯝꯗꯒꯤꯒ ꯑꯃꯠꯇ ꯇꯥꯛꯄꯤ ꯇꯝꯕꯤꯔꯛꯇꯕ꯭ꯔꯣ? ꯑꯩꯁꯦ ꯅꯈꯥ ꯊꯥꯕ ꯑꯉꯥꯡ ꯅꯠꯇꯦ꯫ ꯐꯔꯕꯁꯨ ꯐꯠꯇ꯭ꯔꯕꯁꯨ ꯑꯩꯁꯦ ꯅꯆꯦꯅꯤ, ꯅꯆꯦ꯫" "ꯃꯇꯥꯡ ꯃꯇꯥꯡꯒꯤ ꯍꯥꯏꯕꯗꯨꯅꯤꯗ ꯏꯆꯦ꯫" "ꯀꯔꯤꯒꯤ ꯃꯇꯥꯡ ꯃꯇꯥꯡꯅꯣ? ꯅꯁꯝ ꯑꯗꯣ ꯈꯨꯗꯥꯡꯗ ꯌꯦꯠꯂꯒ ꯍꯥꯏꯗꯠꯂꯨꯔꯣ꯫" "ꯏꯁ, ꯉꯝꯃꯗꯤ ꯍꯥꯏꯗꯠꯂꯣꯍꯦ꯫" "ꯑꯁꯨꯛ ꯎꯁꯤꯠꯇꯕ, ꯅꯪ ꯉꯁꯤꯗꯤ ꯈꯪꯒꯅꯤꯗꯅ꯫ ꯂꯥꯛꯑꯣ, ꯂꯥꯛꯑꯣ, ꯏꯆꯦ ꯌꯥꯏꯅ ꯈꯔ ꯅꯣꯏꯔꯦ ꯍꯥꯏꯗꯨꯅ ꯑꯩꯅ ꯍꯦꯛꯇ ꯀꯤꯕꯤꯒꯗꯕ ꯅꯠꯇꯦ꯫" ꯋꯥꯏ ꯇꯩꯕ ꯃꯥꯡꯒꯣꯜ ꯃꯔꯛ ꯑꯗꯨꯗ ꯑꯅꯤꯗꯨ ꯃꯁꯝ ꯐꯣꯏꯅꯔꯛꯂꯦ꯫ ꯑꯃꯅꯁꯨ ꯍꯦꯟꯗꯦ, ꯑꯃꯅꯁꯨ ꯇꯥꯗꯦ꯫ ꯑꯅꯤꯗꯨꯅ ꯇꯧꯅꯔꯤꯕ ꯃꯑꯣꯡ ꯑꯗꯨ ꯃꯧ ꯑꯍꯜ ꯀꯕꯣꯛꯂꯩꯅꯁꯨ ꯎꯔꯦ꯫ ꯑꯗꯨꯕꯨ ꯃꯥ ꯆꯪꯁꯤꯜꯂꯒ ꯈꯥꯝꯇꯣꯛꯂꯨꯗꯦ, ꯇꯨꯃꯤꯟꯅ ꯅꯣꯛꯂꯒ ꯌꯦꯡꯗꯨꯅ ꯂꯩ꯫ "ꯈꯔ ꯌꯥꯝꯅ ꯐꯣꯏꯅꯔꯣ, ꯊꯕꯛ ꯁꯨꯅꯤꯡꯗꯕꯤ ꯅꯈꯣꯏ ꯑꯅꯤꯅ ꯁꯣꯛꯂꯒ ꯐꯒꯗꯕꯅꯤ꯫ ꯌꯦꯡꯕꯕꯨ ꯑꯣꯟꯊꯣꯛꯅ ꯅꯨꯡꯉꯥꯏꯔꯦ ꯇꯧꯔꯤꯁꯦ꯫ ꯌꯦꯡꯂꯒ ꯑꯗꯨꯝ ꯂꯩꯊꯣꯛꯀꯦ꯫" ꯊꯥꯔꯤꯛꯅ, "ꯑꯩꯒꯤ ꯁꯝ ꯌꯥꯝꯗꯦꯅ ꯈꯨꯖꯤꯟꯅ ꯍꯦꯛꯇ ꯈꯣꯠꯂꯛꯄꯅꯤꯅꯦ꯫ ꯑꯌꯥ, ꯏꯒ ꯂꯣꯏ ꯊꯣꯛꯑꯦꯕꯁꯦ꯫ ꯏꯌꯥꯡ ꯀꯪꯖꯔꯕꯁꯨ ꯃꯤꯅ ꯍꯦꯟꯖꯤꯟꯕ ꯌꯥꯕ ꯅꯨꯄꯤꯗꯤ ꯑꯩꯗꯤ ꯅꯠꯇꯦ꯫ ꯅꯪ ꯅꯨꯡꯉꯥꯏꯅꯤꯕ꯫ ꯃꯈꯣꯏ ꯇꯥꯃꯣ ꯂꯥꯛꯑꯒ ꯂꯣꯏꯅ ꯍꯥꯏꯗꯣꯛꯀꯦꯕ꯫ ꯌꯨꯝ ꯑꯁꯤꯗꯒꯤ ꯇꯥꯟꯊꯣꯛꯍꯟꯒꯦꯕ꯫ ꯏ ꯊꯣꯛꯑꯦꯕꯁꯦ꯫ ꯏꯒ ꯊꯣꯛꯂꯤꯕꯁꯦ ꯂꯣꯏ ꯎꯠꯀꯦꯕ ꯅꯪ꯫" "ꯏꯆꯦ ꯌꯥꯏ ꯈꯛꯇꯔꯣ ꯍꯥꯏꯗꯣꯛꯄ ꯍꯩꯔꯤꯁꯦ? ꯑꯩꯁꯨ ꯍꯣꯔꯦꯟ ꯅꯅꯥꯎ ꯅꯨꯄꯥ ꯂꯥꯛꯑꯒ ꯂꯣꯏꯅ ꯍꯥꯏꯗꯣꯛꯀꯅꯤ꯫ ꯑꯩꯒꯤ ꯀꯣꯛꯇꯒꯤ ꯏꯆꯦꯅ ꯐꯣꯏꯔꯤꯕ ꯁꯝ ꯃꯌꯥꯝ ꯑꯁꯦ ꯅꯅꯥꯎ ꯅꯨꯄꯥꯗ ꯑꯩꯅ ꯎꯠꯀꯅꯤꯕ꯫" ꯅꯨꯃꯤꯗꯥꯡꯒꯤ ꯃꯇꯝꯅꯤ꯫ ꯊꯥꯔꯤꯛ ꯃꯥꯒꯤ ꯅꯨꯄꯥ ꯁꯅꯥꯌꯥꯏꯗ ꯀꯞꯁꯤꯟꯅꯗꯨꯅ ꯄꯥꯎ ꯇꯝꯃꯤ꯫ "ꯃꯈꯣꯏ ꯇꯥꯃꯣ, ꯌꯦꯡꯉꯣ, ꯑꯩꯒꯤ ꯈꯨꯠꯇ ꯉꯛꯁꯝꯗ ꯃꯌꯥꯝ ꯑꯃ ꯁꯣꯛꯏꯁꯦ꯫" "ꯍꯥꯏꯃꯥ, ꯅꯪꯗꯤ ꯀꯩꯗꯧꯕꯗ ꯁꯣꯛꯎꯔꯤꯕ?" "ꯃꯧ ꯑꯇꯣꯝꯕꯤ ꯍꯤꯡꯆꯥꯕꯤꯗꯨꯅ ꯃꯥꯒꯤ ꯈꯨꯖꯤꯟ ꯑꯆꯧꯕꯗꯨꯅ ꯑꯩꯉꯣꯟꯗ ꯈꯣꯠꯂꯤꯅꯤꯅꯦ꯫" "ꯍꯩꯃꯥ, ꯅꯪꯅ ꯀꯔꯤ ꯍꯥꯏꯔꯨꯕꯒꯤ ꯇꯧꯔꯤꯕꯅꯣ? ꯀꯩꯅꯣꯝꯗꯤ ꯁꯣꯏꯗꯅ ꯍꯥꯏꯅꯔꯝꯂꯅꯤ꯫ ꯅꯈꯣꯏꯅ ꯇꯧꯔꯤꯕꯁꯦ ꯃꯔꯝ ꯂꯩꯇꯅ ꯑꯁꯨꯃꯥꯏꯅ ꯍꯦꯛꯇ ꯇꯧꯕ ꯌꯥꯕ ꯅꯠꯇꯦ꯫" "ꯑꯉꯥꯡꯅꯤ ꯍꯥꯏꯗꯅ ꯃꯆꯦ ꯑꯩꯉꯣꯟꯗ ꯑꯣꯟꯈꯠ ꯑꯣꯟꯈꯠꯇꯨꯅ ꯃꯆꯤꯟ ꯌꯥꯝ ꯈꯨꯝꯃꯤ꯫ ꯊꯛꯁꯤ ꯈꯥꯁꯤ ꯀꯩꯝꯇ ꯌꯥꯎꯗꯦ꯫ ꯑꯩꯕꯨ ꯃꯈꯥ ꯊꯥꯕ ꯑꯉꯥꯡꯒꯨꯝꯅ ꯃꯥꯅ ꯈꯜꯂꯤ꯫ ꯃꯥꯒꯤꯁꯦ ꯃꯤ ꯎꯁꯤꯠꯇ꯭ꯔꯤꯕꯅꯦ꯫" "ꯍꯣ, ꯑꯗꯨꯕꯣꯕ, ꯅꯪꯅ ꯀꯔꯤ ꯍꯥꯏꯔꯨꯕꯒꯤꯅꯣꯕ ꯃꯆꯤꯟ ꯈꯨꯝꯂꯛꯏꯗꯣ?" "ꯃꯥꯅ ꯋꯥꯏ ꯇꯩꯔꯤꯉꯩꯗ ꯑꯩꯅ ꯆꯠꯂꯨꯕꯒꯤ꯫" "ꯍꯩꯃꯥ, ꯑꯗꯨꯗꯤ ꯃꯁꯥꯅ ꯁꯥꯎꯔꯛꯄ ꯇꯥꯕꯅꯤꯅꯦ꯫" "ꯀꯩꯅꯣ ꯃꯈꯣꯏ ꯇꯥꯃꯣꯅ ꯃꯤꯒꯤ ꯃꯤꯆꯪ ꯆꯪꯉꯤꯁꯤꯕꯣ? ꯃꯥꯅ ꯁꯥꯎꯔꯕꯁꯨ ꯑꯩꯁꯦ ꯃꯆꯦꯅꯤ꯫ ꯋꯥꯗꯣ ꯐꯖ ꯐꯖꯅ ꯍꯥꯏꯔꯛꯄ ꯌꯥꯏꯗꯅ, ꯑꯗꯨꯗꯤ ꯅꯠꯇꯦ꯫" "ꯍꯩ, ꯅꯈꯣꯏꯅ ꯁꯨꯅꯤꯡꯗꯕꯒꯤ ꯂꯧ ꯇꯥꯟꯅꯕ, ꯃꯧ ꯃꯁꯦꯟ ꯈꯠꯅꯕꯒꯤ ꯄꯥꯎꯗꯣ ꯑꯩꯉꯣꯟꯗ ꯇꯝꯃꯛꯀꯅꯨ, ꯇꯥꯅꯤꯡꯗꯦ꯫ ꯌꯥꯝ ꯊꯤꯅ ꯁꯣꯛꯍꯧꯗ꯭ꯔꯤꯕꯗꯣ ꯌꯥꯝ ꯐꯔꯕꯅꯤ꯫" "ꯃꯈꯣꯏ ꯇꯥꯃꯣꯗ ꯇꯝꯂꯒ ꯈꯔ ꯐꯒꯗ꯭ꯔꯥ ꯍꯥꯏꯔꯒ, ꯑꯉꯥꯡꯁꯤꯡ ꯑꯗꯨꯗ ꯆꯩ ꯉꯥꯡ ꯇꯧꯒꯗ꯭ꯔꯥ ꯍꯥꯏꯔꯒ, ꯃꯈꯣꯏ ꯇꯥꯃꯣ, ꯅꯪꯅ ꯐꯠꯇꯕ ꯌꯥꯝ ꯍꯦꯟꯖꯤꯜꯂꯛꯏ꯫" ꯁꯣꯝꯗꯁꯨ ꯊꯣꯏꯅꯨ ꯃꯥꯒꯤ ꯃꯄꯨꯔꯣꯏꯕꯗ ꯀꯞꯇꯨꯅ ꯄꯥꯎ ꯇꯝꯃꯤ꯫ "ꯌꯦꯡꯉꯣ ꯇꯥꯃꯣ, ꯎꯔꯦꯗꯅ ꯀꯦꯜꯂꯤꯕ ꯁꯝ ꯃꯌꯥꯝꯁꯦ꯫ ꯀꯣꯛꯁꯦ ꯆꯤꯛꯄꯗꯁꯨ ꯌꯥꯗ꯭ꯔꯦ꯫" "ꯍꯥꯏꯒꯨꯝꯗꯅ ꯌꯥꯝꯃꯤꯅ ꯀꯦꯜꯂꯤꯕ ꯁꯝꯁꯤꯡꯁꯤꯗꯤ꯫ ꯅꯠꯇꯦ, ꯑꯗꯨꯛ ꯌꯥꯝꯕ ꯁꯝ ꯑꯗꯨꯕꯨ ꯀꯩꯗꯧꯕꯗ ꯀꯦꯜꯂꯤꯕꯅꯣ?" "ꯏꯔꯨꯖꯕꯗ ꯅꯀꯣꯛ ꯑꯗꯨ ꯇꯨꯝꯗꯕ ꯀꯨꯏꯃꯟꯗꯅ ꯀꯦꯜꯂꯤꯕ ꯑꯣꯏꯔꯝꯒꯅꯤ꯫" "ꯀꯩꯅꯣꯗ ꯇꯥꯃꯣ, ꯑꯩꯕꯨ ꯌꯥꯝ ꯃꯣꯠꯄ ꯏꯔꯨꯖꯅꯤ ꯈꯪꯗꯕꯗꯧꯅ ꯅꯨꯡꯇꯤꯒꯤꯅꯦ ꯑꯩꯅ ꯏꯔꯨꯖꯔꯤꯁꯦ꯫" "ꯍꯣꯏꯅꯦ, ꯍꯣꯏꯅꯦ, ꯊꯕꯛ ꯈꯔ ꯁꯨꯅꯤꯡꯗ꯭ꯔꯁꯨ, ꯂꯧ ꯈꯔ ꯇꯥꯟꯅꯔꯕꯁꯨ ꯏꯔꯨꯖꯅꯤ ꯍꯥꯏꯕꯗꯤ ꯈꯪꯕꯅꯤ꯫ ꯅꯠꯇꯦ, ꯑꯗꯨꯕꯨ ꯀꯩꯗꯧꯕꯗ ꯇꯧꯔꯤꯅꯣꯕ?" "ꯏꯆꯦ ꯌꯥꯏꯅ ꯐꯣꯏꯔꯤꯅꯤ, ꯍꯤꯡꯆꯥꯕꯤꯗꯨꯅ꯫" "ꯑꯦ, ꯀꯩꯒꯤ? ꯏꯇꯩꯃꯅꯗꯤ ꯅꯪꯒꯤ ꯑꯁꯨꯛ ꯌꯥꯝꯕ ꯁꯝꯁꯦ ꯐꯣꯏꯔꯤꯕ? ꯁꯣꯏꯗꯅꯅꯦ, ꯆꯤꯟꯗꯥ ꯄꯥꯎ ꯇꯥꯟꯅꯗꯨꯅ ꯈꯠꯅꯔꯝꯒꯅꯤ꯫" "ꯃꯥꯅꯦ, ꯑꯩꯅ ꯋꯥꯏ ꯇꯩꯔꯤꯉꯩꯗ ꯆꯕꯦꯠ ꯆꯕꯦꯠ ꯅꯦꯠꯁꯤꯜꯂꯛꯑꯅꯤ ꯈꯪꯉꯕ?" "ꯅꯪꯁꯨ ꯋꯥꯏꯗꯣ ꯇꯥꯡꯅ ꯇꯩꯖꯕꯅꯤꯅ ꯁꯥꯎꯅꯤꯡꯕꯅ ꯂꯣꯏꯔꯝꯃꯅꯤꯗꯣ, ꯑꯗꯨꯝꯅ ꯇꯧꯔꯛꯄꯗꯨꯗ꯫" ꯁꯥꯎꯅꯤꯡꯗ꯭ꯔꯗꯤ ꯀꯩꯅꯣ? ꯁꯝꯐꯣꯏꯕꯁꯨ ꯃꯥꯅ ꯍꯥꯟꯅ ꯍꯧꯔꯛꯏꯅꯤ ꯈꯪꯕ꯭ꯔꯥ? ꯑꯩ ꯃꯁꯤꯒꯤ ꯅꯨꯄꯤ ꯍꯤꯡꯆꯥꯕꯤ ꯑꯁꯤꯒ ꯂꯩꯃꯤꯟꯅꯕ ꯈꯛ ꯉꯝꯃꯣꯏꯌꯦ꯫ ꯅꯪꯁꯨ ꯑꯉꯥꯡꯅꯤ ꯍꯥꯏꯗꯅ ꯅꯆꯤꯟ ꯑꯗꯣ ꯈꯔ ꯍꯜꯂꯝꯂꯕꯗꯤ ꯈꯔ ꯐꯔꯣꯏꯗ꯭ꯔꯗꯣ? ꯏꯇꯩꯃꯒ ꯆꯞ ꯃꯥꯟꯅꯅ ꯈꯠꯅꯔꯝꯒꯅꯤꯅꯦ꯫ ꯈꯠꯅꯗ꯭ꯔꯗꯤ ꯀꯩꯅꯣ? ꯆꯤꯟꯁꯦ ꯈꯨꯝꯗ꯭ꯔꯕꯗꯤ ꯌꯥꯏ ꯌꯥꯏ ꯍꯥꯏꯗꯨꯅ ꯁꯨꯝ ꯍꯦꯟꯖꯤꯜꯂꯛꯇꯣꯏꯕ꯫ ꯅꯈꯣꯏ ꯃꯧ ꯑꯇꯟꯕꯤꯁꯤꯡ ꯑꯗꯨꯒꯤ ꯈꯠꯅꯕꯒꯤ ꯋꯥꯗꯣ ꯑꯩꯉꯣꯟꯗ ꯇꯝꯃꯛꯀꯅꯨ, ꯇꯥꯏꯡꯗꯦ꯫ ꯀꯣꯛ ꯌꯥꯝ ꯉꯥꯎꯏꯀꯣ꯫ ꯏꯇꯩꯃꯅ ꯅꯁꯝ ꯑꯗꯣ ꯐꯣꯏꯕꯗ ꯅꯔꯨ ꯀꯣꯛꯍꯧꯗ꯭ꯔꯤꯕꯗꯣ ꯌꯥꯝ ꯐꯔꯕꯅꯤ꯫ ꯀꯩꯅꯣ? ꯇꯥꯃꯣꯒꯤ ꯋꯥꯗꯨꯕꯨ ꯀꯩꯅꯣ? ꯑꯩꯅ ꯂꯨ ꯀꯣꯛꯄꯗ ꯇꯥꯃꯣ ꯌꯦꯡꯕ ꯉꯝꯒꯗꯧꯔꯤꯕ꯭ꯔꯣ? ꯐꯅ ꯑꯗꯨꯝ ꯐꯖꯅꯤ꯫ ꯏꯇꯩꯃꯗ ꯅꯁꯝꯗꯣ ꯅꯨꯡꯇꯤꯒꯤ ꯐꯣꯏꯒꯦ ꯐꯣꯏꯍꯜꯂꯨ, ꯀꯣꯛꯅꯅꯕ꯫ ꯅꯍꯥꯟꯋꯥꯏꯗꯤ ꯑꯩꯅ ꯁꯝ ꯁꯥꯡꯕ ꯌꯥꯝ ꯄꯥꯝꯃꯦ ꯍꯥꯏꯈꯤꯕꯗꯥꯏꯅꯦ? ꯍꯧꯖꯤꯛꯅ ꯂꯨ ꯀꯣꯛꯑꯒ ꯍꯥꯏꯕ꯫ ꯅꯍꯥꯟꯋꯥꯏ ꯇꯥꯃꯣꯅ ꯑꯩꯒꯤ ꯁꯝꯁꯦ ꯐꯖꯩ, ꯁꯥꯡꯉꯤ, ꯅꯪꯒꯤ ꯅꯁꯝꯗꯅꯤ ꯑꯩꯅ ꯉꯥꯎꯔꯤꯕꯁꯦ ꯀꯥꯏ ꯃꯌꯥꯝ ꯑꯃ ꯍꯥꯏꯈꯤꯕꯗꯣ ꯑꯩ ꯂꯧꯕ ꯌꯥꯅꯅꯕ ꯇꯥꯠꯂꯨꯔꯦꯅꯦ꯫ ꯑꯣ, ꯏꯕꯦꯝꯃ, ꯌꯨꯝ ꯄꯥꯟꯕꯁꯦ ꯃꯁꯛ ꯐꯖꯕ, ꯁꯝ ꯁꯥꯡꯕ ꯈꯛꯅ ꯌꯥꯔꯝꯗ꯭ꯔꯦꯅꯦꯍꯦ꯫ ꯐꯔꯦ, ꯐꯔꯦ, ꯑꯗꯨꯗꯤ ꯑꯩ ꯌꯨꯝ ꯑꯁꯦ ꯊꯥꯗꯣꯛꯇꯨꯅ ꯆꯠꯈꯤꯕ ꯇꯥꯔꯦ꯫ ꯇꯥꯃꯣꯗꯤ ꯃꯔꯨ ꯀꯣꯛꯄꯤ ꯑꯃ ꯂꯧꯔꯒ ꯂꯩꯍꯧꯔꯣ꯫ ꯊꯣꯏꯅꯨꯗꯨ ꯐꯦꯠ ꯍꯥꯏꯗꯣꯛꯇꯨꯅ ꯀꯥ ꯑꯗꯨꯗꯒꯤ ꯊꯣꯛꯈ꯭ꯔꯦ꯫ ꯇꯣꯝꯕꯁꯨ ꯃꯊꯥ ꯁꯥꯅ ꯃꯇꯣꯝꯇ ꯃꯨꯔꯨꯝ ꯃꯨꯔꯨꯝ ꯁꯣꯜꯍꯧꯏ꯫ ꯅꯨꯄꯤ ꯂꯧꯕ ꯃꯇꯝꯗ ꯌꯦꯡꯂꯒ ꯂꯧꯗꯕ ꯌꯥꯗ꯭ꯔꯦ꯫ ꯃꯁꯛ ꯐꯖꯩ ꯍꯥꯏꯅ ꯍꯦꯛꯇ ꯂꯧꯔꯨꯕ ꯌꯥꯗꯦ꯫ ꯅꯠꯇ꯭ꯔꯕꯗꯤꯅꯦ, ꯌꯥꯝ ꯋꯥꯒꯗꯧꯔꯤ꯫ ꯑꯌꯨꯛꯀꯤ ꯃꯇꯝꯅꯤ꯫ ꯊꯣꯏꯕ ꯃꯥꯒꯤ ꯅꯨꯄꯤꯕꯨ ꯃꯥꯡꯒꯣꯜꯗ ꯂꯦꯞꯇꯨꯅ ꯀꯧꯏ꯫ "ꯀꯕꯣꯛꯂꯩ! ꯍꯥꯏ ꯀꯕꯣꯛꯂꯩ! ꯅꯪꯕꯨ ꯇꯥꯗ꯭ꯔꯣ? ꯑꯝꯇ ꯊꯣꯔꯛꯎꯅꯦꯍꯦ!" "ꯀꯩ ꯍꯥꯏꯒꯦ ꯃꯈꯣꯏ ꯇꯥꯆꯧ?" "ꯉꯁꯤꯗꯤꯅꯦ, ꯂꯧꯕꯨꯛꯇ ꯇꯧꯔꯨꯒꯗꯕ ꯊꯕꯛ ꯌꯥꯝ ꯌꯥꯝꯃꯤ꯫ ꯑꯗꯨꯅꯅꯦ, ꯆꯥꯛ ꯆꯥꯕ ꯂꯥꯛꯑꯔꯣꯏ꯫ ꯆꯥꯛꯇꯣ ꯑꯩꯈꯣꯏ ꯑꯍꯨꯝꯒꯤ ꯌꯣꯝꯂꯒ ꯊꯤꯜꯂꯛꯎ꯫ ꯀꯔꯤꯒꯨꯝꯕ ꯊꯕꯛꯁꯤꯅ ꯂꯣꯏꯕ ꯉꯝꯗ꯭ꯔꯕꯗꯤꯅꯦ, ꯅꯣꯏꯁꯨ ꯌꯥꯎꯒꯗꯧꯔꯤꯕꯅꯤ꯫" "ꯍꯣꯏ, ꯃꯈꯣꯏ ꯇꯥꯆꯧ꯫" "ꯐꯔꯦ, ꯐꯔꯦ, ꯑꯉꯥꯡꯁꯤꯡꯁꯨ ꯂꯧꯕꯨꯛ ꯌꯧꯔꯝꯂꯅꯤ꯫ ꯑꯩ ꯆꯠꯂꯒꯦ꯫" ꯋꯥꯗꯣ ꯍꯥꯏꯔꯒ ꯊꯣꯏꯕꯗꯣ ꯊꯣꯡꯒꯥꯜꯂꯣꯝꯗ ꯊꯣꯛꯈ꯭ꯔꯦ꯫ ꯑꯌꯨꯛꯀꯤ ꯆꯥꯛ ꯂꯣꯏꯔꯕ ꯃꯇꯨꯡꯗ ꯀꯕꯣꯛꯂꯩ ꯃꯕꯨꯛꯅꯤꯡꯗ, "ꯑꯁ, ꯆꯥꯛꯁꯦ ꯑꯩꯅ ꯊꯤꯜꯂꯨꯔꯕꯗꯤ ꯃꯈꯣꯏ ꯇꯥꯆꯧꯅ ꯊꯕꯛ ꯌꯥꯎꯑꯣꯅ ꯍꯥꯏꯔꯛꯀꯅꯤ꯫ ꯑꯗꯨꯅ ꯃꯈꯣꯏ ꯑꯅꯤ ꯍꯦꯛꯇ ꯊꯤꯜꯍꯜꯂꯨꯔꯒꯦ꯫" ꯀꯕꯣꯛꯂꯩ ꯃꯅꯥꯎꯅꯨꯄꯤ ꯑꯅꯤꯗ ꯑꯣꯟꯁꯤꯟꯗꯨꯅ, "ꯂꯧꯕꯨꯛꯀꯤ ꯆꯥꯛꯁꯦ ꯅꯈꯣꯏ ꯑꯅꯤꯒꯤ ꯃꯅꯨꯡꯗ ꯑꯃꯅ ꯊꯤꯜꯂꯨꯔꯣ꯫" ꯊꯥꯔꯤꯛꯅ, "ꯑꯁ, ꯇꯜꯂꯤꯗ꯫" ꯊꯣꯏꯅꯨꯅ, "ꯑꯩꯁꯨ ꯉꯝꯃꯣꯏ꯫" "ꯀꯩꯅꯣ? ꯆꯥꯛꯁꯨ ꯑꯩꯅ ꯊꯣꯡꯂꯕ ꯅꯠꯇ꯭ꯔꯣ? ꯃꯁꯤ ꯊꯤꯟꯕ ꯑꯁꯤꯗꯤ ꯅꯈꯣꯏ ꯊꯤꯜꯂꯨꯕ ꯌꯥꯏꯗꯅ꯫" ꯊꯣꯏꯅꯨꯅ, "ꯑꯩꯈꯣꯏꯗ ꯍꯥꯏꯔꯝꯕ ꯅꯠꯇꯤꯌꯦ, ꯏꯆꯦ ꯑꯍꯟꯗ ꯍꯥꯏꯔꯝꯕꯅꯦ꯫ ꯑꯗꯨꯅ ꯏꯆꯦꯅ ꯑꯗꯨꯝ ꯊꯤꯟꯕꯤꯔꯨꯆꯣ꯫" "ꯑꯩꯉꯣꯟꯗ ꯍꯥꯏꯔꯝꯂꯕꯁꯨ ꯂꯧꯕꯨꯛꯇ ꯊꯕꯛ ꯁꯨꯔꯤꯕꯗꯣ ꯅꯈꯣꯏ ꯅꯈꯣꯏꯒꯤ ꯅꯨꯄꯥꯁꯨ ꯌꯥꯎꯔꯤꯕꯅꯤ꯫" ꯊꯣꯏꯅꯨꯅ, "ꯑꯩꯉꯣꯟꯗ ꯍꯥꯏꯔꯝꯂꯕꯗꯤ ꯑꯩ ꯑꯗꯨꯝ ꯊꯤꯟꯖꯔꯨꯅꯤ꯫ ꯃꯤꯉꯣꯟꯗ ꯊꯥꯡꯖꯤꯟꯅꯕꯁꯦ ꯇꯧꯅꯒꯨꯝꯁꯦ꯫ ꯑꯩꯗꯤ ꯑꯩꯉꯣꯟꯗ ꯍꯥꯏꯔꯝꯕ ꯅꯠꯇꯕꯅꯤꯅ ꯆꯠꯄ ꯉꯝꯃꯣꯏ꯫" "ꯑꯩꯁꯨ ꯉꯝꯃꯣꯏ꯫ ꯁꯥꯈ꯭ꯔꯕ ꯅꯨꯡꯁꯥ ꯃꯔꯛ ꯑꯁꯤꯗ ꯑꯩ ꯆꯠꯄꯒ ꯉꯝꯖꯔꯣꯏ꯫ ꯀꯨꯆꯨ ꯀꯨꯃꯦꯟꯒꯁꯦ ꯂꯣꯏꯅ ꯃꯨꯁꯤꯟꯈ꯭ꯔꯅꯤ꯫" "ꯏꯁ, ꯅꯪꯗꯤ ꯍꯥꯟꯅꯗꯒꯤ ꯑꯗꯨꯝ ꯃꯨꯔꯒ ꯂꯩꯔꯕꯗꯣ, ꯑꯗꯨꯒ ꯑꯃꯨꯛ ꯃꯨꯁꯤꯟꯈꯤꯅꯤ ꯀꯥꯏꯅ꯫" "ꯏꯁ, ꯏꯆꯦꯗꯤ ꯌꯥꯝ ꯉꯧꯕꯒꯤ ꯃꯑꯣꯡꯗ꯫ ꯍꯣ, ꯅꯪꯉꯣꯟꯗꯒꯤꯗꯤ ꯑꯩꯅ ꯍꯦꯜꯂꯦ ꯉꯧꯕ꯫ ꯑꯇꯣꯝꯕꯤ, ꯅꯪꯅ ꯈꯔ ꯑꯉꯥꯡꯅꯤꯁꯦ, ꯅꯪ ꯑꯣꯏꯅ ꯆꯠꯂꯨꯔꯣ꯫" "ꯑꯩꯗꯤ ꯉꯝꯃꯣꯏ ꯍꯥꯏꯈ꯭ꯔꯦ꯫ ꯏꯆꯦ ꯑꯅꯤꯒꯤ ꯃꯅꯨꯡꯗ ꯑꯃꯅ ꯊꯤꯟꯕꯤꯔꯨꯔꯣ꯫ ꯅꯣꯏꯔꯤꯁꯤꯡꯗꯣ ꯈꯔ ꯀꯪꯅꯅꯕ ꯃꯄꯥꯟ ꯀꯩꯀꯥ ꯊꯣꯛꯇꯅ ꯆꯠꯄ ꯈꯣꯠꯄꯁꯨ ꯈꯔ ꯇꯝꯃꯣ꯫ ꯆꯥꯕꯒ ꯇꯨꯝꯕꯒꯅꯗꯤ ꯑꯣꯏꯔꯣꯏ꯫ ꯃꯥꯏꯔꯦꯟ ꯃꯥꯜꯂꯒ ꯑꯗꯨꯝ ꯇꯣꯛꯀꯅꯤ꯫" "ꯑꯣ, ꯅꯪꯗꯤ ꯅꯌꯥꯡ ꯀꯪꯂꯕꯅꯤꯅ ꯅꯣꯏꯕ ꯉꯝꯗ꯭ꯔꯕꯅꯤꯅ ꯑꯅꯣꯏꯕ ꯑꯩꯈꯣꯏꯗ ꯀꯜꯂꯛꯄꯅ ꯂꯣꯏꯔꯕ ꯃꯥꯜꯂꯤ꯫ ꯑꯦ, ꯂꯧ ꯁꯨꯕ ꯆꯠꯈ꯭ꯔꯤꯕꯗꯣ ꯅꯈꯣꯏ ꯅꯈꯣꯏꯒꯤ ꯅꯨꯄꯥꯁꯨ ꯌꯥꯎꯔꯤꯕꯅꯤ꯫ ꯑꯩ ꯈꯛꯀꯤ ꯅꯨꯄꯥ ꯅꯠꯇꯦ꯫ ꯑꯗꯨꯅ ꯑꯩꯁꯨ ꯑꯩꯒꯤ ꯅꯨꯄꯥꯒꯤ ꯆꯥꯛ ꯁꯔꯨꯛ ꯈꯛ ꯊꯤꯟꯒꯅꯤ꯫" "ꯊꯤꯟꯅꯤꯡꯉꯒ ꯊꯤꯜꯂꯨ, ꯊꯤꯟꯅꯤꯡꯗ꯭ꯔꯒ ꯇꯣꯛꯎ꯫ ꯏꯆꯦ ꯍꯟꯗꯅꯤ ꯍꯣꯔꯦꯟ ꯏꯇꯩꯅ ꯐꯨꯕꯤꯒꯗꯕ, ꯆꯥꯛ ꯄꯨꯂꯞ ꯄꯨꯔꯛꯇꯦ ꯍꯥꯏꯗꯅ ꯉꯥꯡꯕꯤꯒꯗꯧꯕ꯫" "ꯍꯦꯔꯥ, ꯅꯈꯣꯏ ꯅꯈꯣꯏꯒꯤ ꯅꯋꯥꯁꯨ ꯌꯥꯎꯕ ꯑꯩꯉꯣꯟꯗ ꯂꯣꯏꯅ ꯏꯟꯊꯣꯛꯄꯗꯤ ꯌꯥꯔꯣꯏ꯫ ꯃꯌꯦꯛꯀꯤꯗꯤꯅꯦ, ꯅꯕꯥꯅꯤꯃꯛ ꯑꯩꯒꯤ ꯏꯈꯥ ꯊꯥꯕ ꯑꯉꯥꯡ ꯉꯥꯛꯇꯅꯤ꯫ ꯑꯩꯅ ꯍꯥꯏꯕꯗ ꯌꯥꯐꯝ ꯊꯣꯛꯄꯅꯤ꯫ ꯑꯗꯨꯕꯨ ꯅꯈꯣꯏ ꯌꯥꯗ꯭ꯔꯦ꯫ ꯂꯣꯏꯅ ꯂꯩꯊꯣꯛꯂꯒ ꯂꯩꯔꯕ ꯅꯠꯇ꯭ꯔꯣ? ꯑꯗꯨꯅ ꯑꯩꯁꯨ ꯏꯔꯅꯥꯏ ꯅꯠꯇꯦ꯫ ꯆꯥꯛ ꯃꯌꯥꯝ ꯑꯃ ꯆꯥꯁꯤꯜꯂꯒ ꯇꯨꯝꯃꯒ ꯂꯩꯒꯦ꯫" "ꯂꯩꯅꯤꯡꯉ ꯂꯩꯌꯨ, ꯂꯩꯅꯤꯡꯗ꯭ꯔ ꯇꯣꯛꯎ꯫ ꯑꯩꯗꯤ ꯁꯨꯡꯊꯤꯟ ꯍꯦꯛ ꯊꯤꯜꯂꯔꯣꯏ꯫ ꯌꯥꯝ ꯅꯨꯡꯉꯥꯏꯕꯩ ꯃꯑꯣꯡꯗ ꯃꯈꯣꯏꯗ ꯍꯥꯏꯔꯝꯃꯒ ꯑꯩꯉꯣꯟꯗ ꯊꯤꯜꯂꯨꯆꯣ ꯀꯥꯏꯅ꯫" ꯅꯨꯡꯊꯤꯜꯒꯤ ꯃꯇꯝꯅꯤ꯫ ꯅꯨꯄꯥ ꯑꯍꯨꯝꯃꯛ ꯂꯧꯕꯨꯛꯇ ꯂꯧ ꯁꯨꯔꯤ꯫ ꯑꯇꯣꯝꯕ ꯇꯣꯝꯕꯅ, "ꯇꯥꯆꯧ, ꯑꯩꯗꯤ ꯆꯥꯛ ꯂꯥꯝꯕꯅ ꯌꯥꯗ꯭ꯔꯦꯕꯣ꯫" ꯁꯅꯥꯌꯥꯏꯅ, "ꯑꯩꯁꯨ ꯉꯁꯥꯏꯗꯒꯤ ꯏꯁꯤꯡ ꯊꯛꯑꯒ ꯈꯥꯡꯕꯗ ꯋꯥꯔꯦ꯫ ꯑꯩꯅ ꯉꯁꯥꯏ ꯊꯦꯡꯉꯛꯀꯅꯤ, ꯆꯥꯛ ꯊꯤꯜꯂꯛꯑꯣꯅ ꯍꯥꯏꯔꯝꯕꯅꯤ꯫ ꯍꯣꯏ, ꯊꯤꯜꯂꯛꯀꯦ ꯍꯥꯏꯅꯗꯤ ꯍꯥꯏꯍꯧꯕꯅꯤ꯫ ꯅꯨꯃꯤꯠꯅ ꯆꯞ ꯌꯨꯡꯂꯨꯕ ꯐꯥꯎꯕꯗ ꯊꯤꯜꯂꯛꯇꯦꯅꯦ꯫ ꯇꯥꯆꯧ, ꯃꯈꯣꯏꯕꯨ ꯍꯧꯖꯤꯛ ꯐꯥꯎꯕ ꯆꯥꯛ ꯂꯣꯏꯗ꯭ꯔꯤꯕ ꯖꯥꯠꯂꯥ? ꯊꯕꯛ ꯁꯨꯕ ꯆꯠꯄ ꯑꯩꯈꯣꯏꯒꯤꯁꯨ ꯈꯔ ꯈꯜꯂꯕꯗꯤ ꯐꯒꯗꯕꯅꯤ꯫ ꯐꯅꯌꯥꯝꯁꯨ ꯆꯩ, ꯐꯅꯌꯥꯝꯁꯨ ꯉꯥꯡꯉꯤ, ꯁꯨꯡꯂꯧꯗꯤ ꯂꯧꯗꯦ꯫ ꯇꯌꯥꯏ, ꯇꯥꯟ ꯆꯥꯔꯗꯤ ꯆꯥꯛꯀ ꯊꯣꯡꯂꯝꯂꯣꯏ꯫ ꯃꯈꯣꯏ ꯃꯁꯦꯟ ꯑꯃꯅ ꯊꯣꯡꯉꯣ, ꯑꯃꯅ ꯊꯣꯡꯉꯣ ꯍꯥꯏꯗꯅ ꯂꯧꯇꯥꯅꯔꯒ ꯂꯩꯔꯝꯒꯅꯤ꯫ ꯌꯦꯡꯉꯣꯏ, ꯑꯩꯈꯣꯏ ꯋꯥꯔꯕꯁꯨ ꯋꯥꯅ ꯃꯁꯤꯒꯤ ꯃꯇꯦꯛ ꯑꯁꯤꯃꯗꯤ ꯂꯣꯏꯁꯤꯜꯂꯝꯂꯁꯤ, ꯑꯗꯨꯒ ꯌꯨꯝꯗ ꯀꯥꯔꯁꯤ꯫ ꯃꯈꯣꯏ ꯆꯥꯛꯇꯣ ꯊꯤꯜꯂꯛꯀꯗꯕ ꯃꯥꯟꯗ꯭ꯔꯦ꯫ ꯂꯧꯇꯥꯅꯗꯅꯅꯦ ꯁꯣꯏꯗꯅ ꯂꯩꯔꯝꯒꯅꯤ꯫ ꯉꯁꯤꯗꯤꯅꯦ ꯃꯈꯣꯏ ꯊꯕꯛ ꯇꯧꯁꯤ꯫ ꯑꯗꯨꯅꯦ ꯇꯥꯆꯧ, ꯈꯔ ꯈꯪꯍꯟꯗꯕ ꯌꯥꯔꯣꯏ꯫ ꯉꯁꯤꯗꯤꯅꯦ ꯑꯩꯒꯤ ꯅꯨꯄꯤꯗꯨꯁꯨ ꯃꯄꯥꯝꯗ ꯊꯥꯒꯦ꯫ ꯑꯗꯨꯅꯦ, ꯑꯗꯨꯅꯦ, ꯑꯩꯈꯣꯏꯅ ꯁꯨꯝ ꯐꯨꯕꯤꯗꯕ ꯑꯁꯤꯗ ꯃꯣꯏ ꯀꯤꯕ ꯈꯪꯗ꯭ꯔꯦ꯫ ꯃꯆꯤꯟ ꯃꯅꯥꯎ ꯑꯍꯨꯝ ꯑꯗꯨ ꯊꯕꯛ ꯁꯨꯕ ꯁꯠ ꯁꯠ ꯂꯣꯏꯁꯤꯟꯗꯨꯅ ꯃꯌꯨꯝ ꯇꯝꯅ ꯀꯥꯔꯛꯂꯝꯃꯤ꯫ ꯊꯕꯛ ꯋꯥꯅ ꯁꯨꯔꯨꯕꯒꯤ ꯆꯥꯛ ꯂꯥꯝꯕꯅꯁꯨ ꯂꯣꯏꯔꯕꯅꯤ꯫ ꯃꯆꯤꯟ ꯃꯅꯥꯎ ꯑꯍꯨꯝ ꯑꯗꯨ ꯌꯥꯝꯅ ꯁꯥꯎꯅꯅꯤ ꯃꯈꯣꯏꯅ ꯃꯌꯨꯝ ꯑꯗꯨꯗ ꯍꯜꯂꯛꯂꯤꯕꯗꯨ꯫ ꯌꯨꯝ ꯑꯗꯨꯒꯤ ꯃꯥꯡꯒꯣꯜꯗ ꯃꯈꯣꯏ ꯑꯍꯨꯝꯃꯛ ꯂꯩꯗꯨꯅ, "ꯍꯩ, ꯅꯈꯣꯏ ꯀꯅꯥ ꯀꯅꯥ ꯂꯩ? ꯂꯣꯏꯅ ꯃꯄꯥꯟꯗ ꯊꯣꯔꯛꯎ꯫ ꯇꯥꯗ꯭ꯔꯣ? ꯀꯅꯥꯝꯇ ꯊꯣꯔꯛꯇ꯭ꯔꯤꯁꯤꯕꯨ ꯀꯩꯒꯤꯅꯣ? ꯌꯥꯝ ꯊꯨꯅ ꯊꯣꯔꯛꯎ ꯃꯄꯥꯟꯗ꯫" ꯃꯧ ꯑꯍꯨꯝ ꯑꯗꯨꯁꯨ ꯇꯥꯔꯗꯨꯅ ꯃꯄꯥꯟꯗ ꯂꯣꯏꯅ ꯊꯣꯔꯛꯂꯦ꯫ ꯊꯣꯏꯕꯒꯤ ꯅꯨꯄꯤ ꯀꯕꯣꯛꯂꯩꯅ, "ꯃꯈꯣꯏ ꯇꯥꯆꯧ ꯍꯟꯕꯤꯔꯛꯑꯦꯗꯅ꯫ ꯆꯥꯛꯈꯨꯝꯗ ꯃꯈꯣꯏ ꯇꯥꯆꯧꯒꯤ ꯆꯥꯛ ꯐꯖꯅ ꯁꯦꯝꯗꯨꯅ ꯊꯝꯂꯕꯅꯤ꯫" ꯊꯣꯏꯕ ꯁꯥꯎꯅ, "ꯀꯕꯣꯛꯂꯩ, ꯑꯩꯅ ꯅꯪꯉꯣꯟꯗ ꯀꯔꯤ ꯍꯥꯏꯔꯝꯒꯦ? ꯍꯥ? ꯑꯩꯈꯣꯏ ꯉꯁꯤ ꯊꯦꯡꯉꯛꯀꯅꯤ, ꯆꯥꯛꯇꯣ ꯂꯧꯕꯨꯛꯇ ꯄꯨꯔꯛꯑꯣꯅ ꯍꯥꯏꯔꯝꯕ ꯅꯠꯇ꯭ꯔꯣ? ꯑꯗꯨꯒ ꯅꯈꯣꯏꯅ ꯆꯥꯊꯣꯛꯂꯒ ꯅꯨꯡꯉꯥꯏ ꯅꯨꯡꯉꯥꯏꯅ ꯌꯨꯝ ꯑꯁꯤꯗ ꯂꯩꯕ?" ꯁꯅꯥꯌꯥꯏꯅ, "ꯍꯩ ꯊꯥꯔꯤꯛ, ꯅꯪ ꯑꯩꯁꯦ ꯂꯧꯕꯨꯛꯇ ꯆꯠꯈꯤ ꯍꯥꯏꯕ ꯈꯪꯂꯤꯕ ꯅꯠꯇ꯭ꯔꯣ? ꯑꯩ ꯋꯥꯔꯝꯃꯅꯤ ꯀꯥꯏꯁꯦ ꯅꯀꯣꯛ ꯑꯗꯨꯗ ꯀꯩꯝꯇ ꯈꯟꯗ꯭ꯔꯣ?" "ꯀꯩꯒꯤ ꯈꯟꯗꯅꯤ? ꯃꯈꯣꯏ ꯇꯥꯃꯣꯒꯤ ꯈꯟꯕꯗ ꯉꯁꯥꯏꯗꯒꯤ ꯇꯥꯃꯣ ꯍꯜꯂꯛꯈꯤꯔꯣꯏꯗ꯭ꯔꯥ ꯍꯥꯏꯅ ꯋꯥꯈꯜ ꯋꯥꯅ ꯂꯩꯔꯝꯂꯤꯕꯅꯤ꯫" "ꯑꯣ, ꯅꯪꯒꯤꯁꯦ ꯑꯩꯕꯨ ꯎꯁꯤꯠꯇ꯭ꯔꯤꯕ꯭ꯔꯥ? ꯅꯃꯥꯏ ꯑꯗꯨ ꯈꯨꯄꯥꯛ ꯑꯁꯤꯅ ꯊꯥꯔꯛꯎꯔꯣ?" ꯇꯣꯝꯕꯁꯨ ꯃꯥꯒꯤ ꯅꯨꯄꯤ ꯊꯣꯏꯅꯨꯗ ꯑꯣꯟꯁꯤꯟꯗꯨꯅ, "ꯑꯩꯁꯦ ꯂꯧꯕꯨꯛꯇ ꯆꯠꯈꯤ ꯍꯥꯏꯕ ꯈꯪꯂꯤꯕ ꯅꯠꯇ꯭ꯔꯣ? ꯃꯇꯝ ꯑꯁꯤꯅ ꯊꯦꯡꯖꯤꯜꯂꯛꯂꯕꯗꯤ ꯂꯧꯕꯨꯛꯇ ꯆꯥꯛ ꯊꯤꯜꯂꯛꯀꯅꯤ ꯍꯥꯏꯕꯁꯤ ꯈꯪꯗ꯭ꯔꯤꯕ ꯀꯔꯤꯒꯤꯅꯣ? ꯇꯥꯃꯣꯗꯤ ꯑꯩꯉꯣꯟꯗ ꯆꯥꯛ ꯊꯤꯜꯂꯛꯑꯣ ꯍꯥꯏꯁꯨ ꯍꯥꯏꯔꯝꯗꯅ, ꯍꯥꯏꯔꯝꯃꯗꯤ ꯑꯩꯁꯨ ꯊꯤꯜꯂꯛꯑꯣꯏꯗ꯭ꯔꯣ?" "ꯑꯣ, ꯍꯥꯏꯗ꯭ꯔꯕꯗꯤ ꯀꯩꯝꯇ ꯈꯪꯗꯕꯒꯤ ꯋꯥꯅꯤꯅꯦ ꯅꯪꯒꯤꯁꯦ꯫" ꯀꯕꯣꯛꯂꯩꯅ, "ꯌꯦꯡꯉꯣ ꯃꯈꯣꯏ ꯇꯥꯆꯧ, ꯑꯌꯨꯛꯀꯤ ꯆꯥꯛꯇꯣ ꯑꯩꯅ ꯊꯣꯡꯉꯤ, ꯑꯗꯨꯒ ꯂꯧꯕꯨꯛꯀꯤ ꯆꯥꯛꯁꯦ ꯃꯈꯣꯏ ꯑꯅꯤ ꯊꯤꯜꯂꯨꯆꯣ ꯍꯥꯏꯕꯅꯤ꯫ ꯃꯈꯣꯏ ꯑꯅꯤꯅ ꯌꯥꯗ꯭ꯔꯤꯕꯅꯤ꯫ ꯃꯗꯨꯗ ꯑꯩꯁꯨ ꯁꯥꯎꯔꯛꯇꯅꯅꯦ ꯇꯨꯝꯃꯒ ꯂꯩꯊꯣꯛꯄ꯫" ꯊꯥꯔꯤꯛꯁꯨ ꯃꯥꯅ ꯉꯝꯅꯅꯕ ꯈꯨꯝꯂꯛꯏ꯫ "ꯆꯥꯛ ꯇꯣꯛꯄꯒꯤ ꯂꯨꯈꯥꯛꯁꯤꯡ ꯑꯗꯣ ꯃꯈꯣꯏꯅ ꯆꯥꯔꯒ ꯑꯩꯅ ꯐꯦꯡꯉꯤꯅꯤ꯫ ꯑꯩꯅ ꯀꯣꯟ ꯑꯗꯣ ꯐꯦꯡꯂꯒ ꯂꯩꯔꯕꯅꯤꯅ ꯑꯇꯣꯝꯕꯤꯒ ꯏꯆꯦꯒꯅ ꯊꯤꯜꯂꯨꯕ ꯌꯥꯔꯤꯕꯅꯤ꯫" ꯊꯣꯏꯅꯨꯅ ꯑꯃꯨꯛ ꯍꯥꯏꯔꯛꯏ꯫ "ꯑꯌꯨꯛꯀꯤ ꯋꯥꯏꯗꯣ ꯑꯩꯅ ꯇꯩꯔꯤꯕ, ꯑꯗꯨꯒ ꯂꯧꯕꯨꯛꯇ ꯆꯥꯛ ꯊꯤꯜꯂꯨꯆꯣꯌꯦ꯫ ꯃꯈꯣꯏꯅ ꯅꯨꯡꯉꯥꯏ ꯅꯨꯡꯉꯥꯏꯅ ꯇꯨꯝꯂꯒ ꯂꯩꯍꯧꯒꯦ ꯍꯥꯏꯕ꯫ ꯃꯗꯨꯒꯤꯁꯨ ꯃꯊꯛꯇ ꯑꯩꯉꯣꯟꯗꯗꯤ ꯂꯧꯕꯨꯛꯇ ꯆꯥꯛ ꯊꯤꯜꯂꯛꯑꯣ ꯍꯥꯏꯔꯝꯗꯦ꯫ ꯍꯥꯏꯔꯝꯕ ꯃꯤ ꯑꯗꯨꯅ ꯊꯤꯟꯒꯗꯕꯅꯤ꯫" "ꯑꯣ, ꯅꯈꯣꯏ ꯃꯁꯦꯟ ꯂꯧ ꯇꯥꯟꯅꯔꯒ ꯑꯩꯈꯣꯏ ꯑꯁꯤꯕꯨ ꯆꯔꯥ ꯍꯦꯜꯍꯜꯂꯒꯦꯁꯤꯔꯣ? ꯍꯥ? ꯁꯤꯅꯤꯅꯦ ꯅꯈꯣꯏꯅ ꯂꯧ ꯑꯁꯨꯛ ꯌꯥꯝꯅ ꯇꯥꯟꯅꯔꯤꯕ, ꯊꯕꯛ ꯑꯁꯨꯛ ꯌꯥꯝꯅ ꯇꯜꯂꯤꯕꯁꯤꯕꯨ ꯀꯔꯤꯒꯤꯅꯣ?" ꯀꯕꯣꯛꯂꯩꯅ, "ꯂꯧ ꯇꯥꯟꯅꯔꯣꯏ ꯈꯟꯕꯅꯤ꯫ ꯃꯁꯤꯒꯤ ꯑꯅꯤꯁꯦ ꯍꯦꯛꯇ ꯌꯥꯗꯦ꯫ ꯑꯩꯅ ꯊꯕꯛ ꯇꯧꯔꯦꯗꯅ, ꯃꯈꯣꯏ ꯌꯥꯎꯁꯤꯜꯂꯛꯄꯒꯤ ꯋꯥ ꯂꯩꯇꯦ꯫ ꯃꯁꯤꯗꯩꯁꯤꯗ ꯀꯨꯝꯍꯩ ꯌꯦꯡꯕꯗꯧꯅ ꯌꯦꯡꯂꯒ ꯂꯩꯗꯣꯏꯕ꯫ ꯑꯩꯅ ꯇꯧꯔꯤꯕ ꯊꯕꯛ ꯑꯗꯣ ꯃꯇꯦꯡ ꯄꯥꯡꯒꯦꯗꯤ ꯍꯥꯏꯗꯦꯗꯅ꯫ ꯃꯗꯨꯗꯗꯤ ꯑꯩꯁꯨ ꯁꯥꯎꯔꯛꯄ ꯇꯥꯕꯅꯤ꯫ ꯃꯤꯅꯥꯏ ꯅꯠꯇꯕꯅꯤꯅ ꯑꯩꯁꯨ ꯋꯥꯏꯌꯦ꯫" ꯊꯥꯔꯤꯛꯅ, "ꯌꯥꯔꯦ ꯏꯆꯦ, ꯑꯩꯅ ꯊꯕꯛ ꯇꯧꯕ ꯀꯥꯟꯗꯁꯨ ꯏꯆꯦꯍꯣꯏ ꯐꯃꯨꯡꯗ ꯇꯨꯝꯗꯨꯅ ꯅꯨꯡꯉꯥꯏꯅ ꯂꯩꯔꯤꯕꯗꯨꯗꯤ꯫ ꯑꯗꯨꯗꯗꯤ ꯑꯩꯁꯨꯅꯦ, ꯇꯧꯅꯤꯡꯉꯒ ꯇꯧꯅꯤ, ꯇꯧꯅꯤꯡꯗ꯭ꯔꯒ ꯇꯣꯛꯀꯅꯤꯅ ꯈꯟꯕ ꯇꯥꯕ꯫" ꯊꯣꯏꯅꯨꯅ ꯑꯃꯨꯛ ꯍꯥꯏꯔꯛꯏ, "ꯑꯩꯅ ꯂꯥꯛꯄ ꯀꯨꯏꯗ꯭ꯔꯤꯉꯩꯗ ꯑꯩꯗꯤ ꯏꯆꯤꯜ ꯏꯅꯥꯎꯁꯦ ꯂꯧ ꯇꯥꯟꯅꯗꯅ ꯊꯕꯛ ꯐꯅꯌꯥꯝꯗꯤ ꯇꯧꯖꯔꯝꯕꯅꯤ꯫ ꯑꯗꯨꯕꯨ ꯑꯩꯅ ꯁꯨꯝ ꯇꯧꯔꯦ ꯃꯇꯤꯛ ꯏꯆꯦꯍꯣꯏꯅ ꯂꯩꯊꯣꯛꯈꯤꯕꯅꯤ꯫ ꯑꯗꯨꯅ ꯑꯩꯁꯨ ꯍꯧꯖꯤꯛꯇꯤ ꯄꯪꯗ꯭ꯔꯦ, ꯌꯥꯝ ꯁꯤꯡꯉꯦ꯫ ꯊꯕꯛ ꯃꯌꯥꯝ ꯑꯗꯨ ꯍꯣꯠꯅꯔꯛꯄꯗꯅꯤ ꯑꯩꯅ ꯉꯁꯤ ꯐꯥꯎꯕ ꯅꯣꯏꯕ ꯉꯝꯗꯗꯨꯅ ꯂꯩꯔꯤꯕꯁꯦ꯫" ꯃꯧ ꯑꯍꯨꯝꯗꯨꯅ ꯑꯣꯟꯁꯤꯟꯅꯗꯨꯅ ꯈꯟꯅꯔꯛꯄꯗꯨꯗ ꯅꯨꯄꯥ ꯑꯍꯨꯝ ꯑꯗꯨ ꯍꯦꯟꯅ ꯀꯣꯛ ꯉꯥꯎꯔꯗꯨꯅ ꯊꯣꯏꯕꯅ ꯁꯥꯎꯅ ꯂꯥꯎꯔꯛꯏ, "ꯆꯪꯈ꯭ꯔꯣ ꯌꯥꯔꯦ, ꯅꯈꯣꯏ ꯑꯍꯨꯝꯃꯛ ꯆꯪꯈ꯭ꯔꯣ, ꯇꯥꯅꯤꯡꯗ꯭ꯔꯦ, ꯁ꯭ꯋꯥꯏꯗ ꯈꯟꯅꯔꯛꯀꯅꯨ꯫" ꯁꯅꯥꯌꯥꯏꯅ, "ꯊꯥꯔꯤꯛ, ꯆꯪꯈ꯭ꯔꯣ ꯆꯠꯂꯣ, ꯅꯁꯛꯇꯨ ꯌꯦꯡꯅꯤꯡꯗꯦ꯫ ꯊꯣꯏꯅꯨ, ꯀ꯭ꯋꯥꯛꯇꯧꯅ ꯁ꯭ꯋꯥꯏꯗ ꯈꯣꯡꯂꯅꯨ, ꯊꯨꯅ ꯆꯪꯈ꯭ꯔꯣ ꯆꯠꯂꯣ, ꯉꯥꯛꯇ ꯏꯪꯅ ꯄꯣꯊꯥꯍꯧꯒꯦ꯫" ꯅꯨꯄꯤ ꯑꯍꯨꯝ ꯑꯗꯨ ꯐꯦꯠ ꯐꯦꯠ ꯍꯥꯏꯗꯨꯅ ꯃꯥꯒꯤ ꯃꯥꯒꯤ ꯀꯥꯔꯣꯝꯗ ꯆꯪꯅꯈꯤꯔꯝꯃꯤ꯫ ꯅꯨꯄꯥ ꯑꯍꯨꯝ ꯑꯗꯨ ꯃꯊꯥ ꯁꯥꯅ ꯂꯩꯍꯧꯏ꯫ ꯅꯣꯡꯃꯒꯤ ꯅꯨꯃꯤꯠ ꯑꯃꯅꯤ꯫ ꯃꯆꯤꯜ ꯃꯅꯥꯎ ꯃꯈꯣꯏ ꯅꯨꯄꯥ ꯑꯍꯨꯝ ꯑꯗꯨ ꯋꯥ ꯇꯥꯅꯔꯝꯃꯤ꯫ ꯃꯅꯥꯎ ꯅꯨꯄꯥ ꯇꯣꯝꯕꯅ, "ꯇꯥꯆꯧ, ꯇꯌꯥꯏ, ꯏꯃꯨꯡꯁꯤ ꯁꯨꯃꯥꯏꯅ ꯁꯨꯝ ꯇꯧꯔꯗꯤ ꯌꯥꯔꯔꯣꯏ꯫ ꯀꯔꯤꯅꯣꯃ ꯇꯥꯟꯅꯔꯁꯤ꯫" "ꯍꯥꯏꯒꯨꯝꯗꯅ ꯇꯥꯆꯧ, ꯑꯩꯈꯣꯏ ꯏꯃꯨꯡꯁꯦ ꯈꯨꯟ ꯂꯩꯀꯥꯏ ꯑꯁꯤꯅ ꯅꯣꯛꯅꯕꯗ ꯂꯣꯏꯔꯕꯅꯤ꯫ ꯏꯃꯨꯡꯁꯤꯁꯨ ꯃꯤ ꯆꯪꯕ ꯍꯪꯒꯣꯏꯔꯦ꯫ ꯃꯣꯠꯄꯗ ꯃꯅꯤꯡ ꯃꯌꯥ ꯁꯨꯃꯥꯡ ꯊꯤꯂꯣꯡ ꯏꯃꯨꯡ ꯃꯥꯡꯒꯣꯜ ꯑꯃꯠꯇ ꯌꯦꯡꯕ ꯌꯥꯗ꯭ꯔꯦ꯫ ꯃꯤꯒꯤ ꯃꯃꯥꯡꯗ ꯏꯀꯥꯏꯕꯅꯁꯨ ꯂꯣꯏꯔꯦ꯫" ꯊꯣꯏꯕꯅ, "ꯑꯩꯁꯨ ꯂꯩꯀꯥꯏ ꯑꯁꯤꯒꯤ ꯃꯃꯥꯡꯗ ꯏꯀꯥꯏꯕꯅ ꯂꯣꯏꯔꯕꯅꯤ꯫ ꯑꯩꯈꯣꯏꯅ ꯂꯩꯇ ꯂꯥꯏꯔ ꯇꯥꯟꯕ ꯆꯠꯊꯣꯛꯄꯅ ꯃꯈꯣꯏꯗ ꯃꯤꯀꯨꯞ ꯈꯨꯗꯤꯡ ꯉꯥꯡꯕꯁꯨ ꯉꯝꯗꯦ꯫ ꯑꯩꯈꯣꯏꯅ ꯁꯪꯕ ꯀꯥꯟꯗ ꯉꯥꯡꯂꯨꯔꯕꯁꯨ ꯃꯈꯣꯏ ꯃꯁꯦꯟ ꯑꯣꯟꯁꯤꯟꯅꯗꯨꯅ ꯈꯟꯅꯔꯦ꯫ ꯃꯗꯨꯅ ꯍꯦꯟꯅ ꯀꯣꯛ ꯑꯁꯦ ꯉꯥꯎꯔꯕꯅꯦ꯫" ꯁꯅꯥꯌꯥꯏꯅ, "ꯃꯈꯣꯏꯁꯤꯡ ꯑꯁꯦ ꯊꯣꯏꯅ ꯊꯕꯛ ꯁꯨꯅꯤꯡꯗꯕ ꯃꯧ ꯑꯃꯠꯇ ꯅꯠꯇꯦ꯫ ꯃꯈꯣꯏ ꯑꯍꯨꯝ ꯁꯨꯖꯤꯟꯈꯤꯕ ꯑꯁꯤꯗ ꯑꯃꯒ ꯑꯃꯒ ꯂꯧ ꯇꯥꯟꯅꯗꯨꯅ ꯂꯩꯔꯦ꯫" ꯊꯣꯏꯕꯅ, ꯅꯠꯇ꯭ꯔꯒꯅ ꯃꯁꯤ ꯐꯅꯅꯕ ꯑꯩꯈꯣꯏ ꯑꯍꯨꯝ ꯃꯥꯒꯤ ꯃꯥꯒꯤ ꯑꯣꯏꯅ ꯃꯇꯝ ꯈꯔ ꯇꯣꯉꯥꯟ ꯆꯥꯅꯔꯁꯤ꯫ ꯑꯗꯨꯒ ꯃꯈꯣꯏ ꯑꯁꯦ ꯐꯔꯛꯄ꯭ꯔꯥ ꯍꯥꯏꯅ ꯌꯦꯡꯂꯁꯤ꯫ ꯇꯥꯆꯧ, ꯇꯣꯉꯥꯟ ꯆꯥꯕ ꯍꯥꯏꯕꯗꯨꯗꯤ ꯅꯅꯥꯎ ꯄꯥꯝꯖꯗꯦ꯫ ꯀꯩꯁꯨ ꯅꯠꯇꯕꯗ ꯏꯆꯤꯜ ꯏꯅꯥꯎꯒꯤ ꯃꯔꯤꯁꯦ ꯂꯥꯞꯊꯣꯛꯅꯈꯤꯕꯗꯣ ꯄꯥꯝꯗꯦ꯫" ꯁꯅꯥꯌꯥꯏꯅ, "ꯑꯗꯨꯅꯦ ꯇꯥꯆꯧ, ꯇꯣꯉꯥꯟ ꯆꯥꯕꯁꯤꯗꯤ ꯑꯩꯁꯨ ꯄꯥꯝꯖꯗꯦ꯫ ꯑꯗꯨꯅ ꯃꯁꯤ ꯅꯠꯇꯕ ꯑꯇꯣꯞꯄ ꯑꯣꯏꯅ ꯇꯧꯔꯁꯤ꯫ ꯅꯈꯣꯏ ꯑꯅꯤꯁꯨ ꯈꯜꯂꯨ, ꯀꯔꯤ ꯇꯧꯕ ꯌꯥꯕꯒꯦ ꯍꯥꯏꯕꯗꯣ ꯑꯩꯈꯣꯏ ꯈꯟꯅꯔꯁꯤ꯫" ꯃꯆꯤꯜ ꯃꯅꯥꯎ ꯑꯍꯨꯝ ꯑꯗꯨ ꯌꯥꯝꯅ ꯃꯨꯟꯅ ꯈꯜꯂꯤ, ꯀꯔꯤ ꯇꯧꯁꯤꯒꯦ ꯍꯥꯏꯗꯅ꯫ ꯈꯟꯕ ꯌꯥꯕ ꯈꯜꯂꯕ ꯃꯇꯨꯡꯗ ꯃꯅꯥꯎꯅꯨꯄꯥ ꯇꯣꯝꯕꯅ ꯑꯁꯨꯝꯅ ꯍꯥꯏꯔꯛꯂꯝꯃꯤ, "ꯇꯥꯆꯧ, ꯇꯌꯥꯏ, ꯃꯇꯝ ꯈꯔꯗꯤ ꯑꯩꯈꯣꯏ ꯊꯕꯛ ꯁꯨꯕ ꯑꯁꯤ ꯂꯦꯞꯂꯁꯤ, ꯑꯗꯨꯒ ꯌꯨꯝ ꯑꯁꯤꯗ ꯂꯦꯡꯗꯅ ꯂꯩꯔꯁꯤ꯫ ꯑꯗꯨꯒ ꯏꯇꯩꯃ ꯑꯅꯤ ꯑꯃꯗꯤ ꯑꯩꯒꯤ ꯅꯨꯄꯤ, ꯃꯈꯣꯏ ꯑꯍꯨꯝ ꯑꯁꯦ ꯅꯣꯡꯃꯒꯤ ꯄꯥꯂꯤ ꯄꯥꯂꯤ ꯈꯥꯏꯗꯣꯛꯅꯍꯜꯂꯒ ꯊꯕꯛ ꯇꯧꯅꯍꯜꯂꯁꯤ꯫" "ꯌꯥꯒꯗꯧꯔꯤꯕ꯭ꯔꯅꯦ ꯑꯇꯣꯝꯕ, ꯅꯪꯅ ꯍꯥꯏꯔꯤꯕꯗꯨꯕꯣ?" "ꯌꯥꯅꯤ ꯇꯥꯆꯧ꯫ ꯅꯣꯡꯃꯅ ꯏꯇꯩꯃ ꯑꯍꯜꯅ ꯏꯃꯨꯡꯒꯤ ꯊꯕꯛ ꯄꯨꯂꯞ ꯇꯧꯍꯟꯕ, ꯑꯗꯨꯒ ꯏꯇꯩꯃ ꯌꯥꯏꯃꯒ ꯑꯩꯒꯤ ꯅꯨꯄꯤꯒꯅ ꯌꯥꯎꯍꯟꯗ꯭ꯔꯕ, ꯑꯗꯨꯒ ꯃꯊꯪꯒꯤ ꯅꯨꯃꯤꯠ ꯑꯗꯨꯗꯅ ꯑꯃꯨꯛ ꯏꯇꯩꯃ ꯌꯥꯏꯃꯅ ꯇꯧꯕ, ꯑꯗꯨꯒꯤ ꯃꯊꯪꯗꯅ ꯑꯃꯨꯛ ꯑꯩꯒꯤ ꯅꯨꯄꯤꯅ꯫" "ꯇꯥꯆꯧ, ꯑꯩꯈꯣꯏ ꯑꯇꯣꯝꯕꯅ ꯍꯥꯏꯔꯤꯁꯤ ꯑꯣꯏꯔꯗꯤ ꯑꯃꯨꯛꯇꯪ ꯄꯥꯡꯊꯣꯛꯂꯒ ꯌꯦꯡꯂꯁꯤ꯫ ꯃꯁꯤ ꯅꯠꯇꯅ ꯑꯇꯣꯞꯄ ꯂꯝꯕꯤ ꯑꯝꯇ ꯂꯩꯇ꯭ꯔꯦ꯫" "ꯐꯔꯦ, ꯐꯔꯦ꯫ ꯑꯗꯨꯗꯤ ꯃꯈꯣꯏ ꯀꯧꯊꯣꯛꯂꯒ ꯋꯥꯐꯝꯁꯤꯡ ꯑꯁꯦ ꯍꯥꯏꯔꯁꯤ꯫" "ꯍꯣꯏ ꯇꯥꯆꯧ꯫" ꯊꯣꯏꯕ ꯏꯃꯨꯡꯗ ꯑꯣꯟꯁꯤꯟꯗꯨꯅ ꯃꯥꯒꯤ ꯅꯨꯄꯤꯕꯨ ꯀꯧꯔꯛꯏ꯫ ꯀꯕꯣꯛꯂꯩꯁꯨ ꯊꯣꯔꯛꯇꯨꯅ, "ꯀꯩꯗꯧꯔꯒꯦ ꯃꯈꯣꯏ ꯇꯥꯆꯧ? ꯃꯤꯅ ꯅꯨꯡꯉꯥꯏꯅ ꯇꯨꯝꯂꯤꯉꯩ ꯄꯪꯀꯧꯗ ꯀꯧꯔꯛꯏꯗꯨꯕꯣ?" "ꯍꯩ, ꯑꯔꯨꯕ ꯋꯥ ꯑꯃ ꯍꯥꯏꯗꯕ ꯌꯥꯗ꯭ꯔꯦ꯫ ꯅꯅꯥꯎꯅꯨꯄꯤꯁꯤꯡ ꯑꯗꯨ ꯀꯧꯊꯣꯔꯛꯎ꯫" ꯀꯕꯣꯛꯂꯩ ꯁꯨꯛꯇꯣꯛꯇꯨꯅ ꯃꯅꯥꯎꯅꯨꯄꯤꯁꯤꯡ ꯑꯗꯨꯕꯨ ꯀꯧꯊꯣꯛꯇꯨꯅ ꯄꯨꯟꯅ ꯊꯣꯔꯛꯏ꯫ ꯊꯣꯏꯕ ꯃꯈꯣꯏ ꯑꯍꯨꯝꯗ ꯌꯦꯡꯗꯨꯅ, "ꯉꯁꯤꯗꯤ ꯑꯩ ꯋꯥ ꯑꯃ ꯍꯥꯏꯒꯦ꯫ ꯌꯥꯏꯃꯒ ꯑꯇꯣꯝꯕꯒ ꯑꯩꯈꯣꯏ ꯑꯍꯨꯝ ꯃꯨꯟꯅ ꯇꯥꯟꯅꯔꯕ ꯃꯇꯨꯡꯗꯅꯤ ꯍꯥꯏꯒꯗꯧꯔꯤꯕ ꯋꯥꯁꯦ꯫" "ꯑꯗꯨꯕꯨ ꯀꯔꯤꯅꯣꯕ ꯃꯈꯣꯏ ꯇꯥꯆꯧ?" "ꯅꯈꯣꯏꯅ ꯅꯨꯡꯇꯤꯒꯤ ꯊꯕꯛ ꯂꯧ ꯇꯥꯟꯅꯕꯒꯤ ꯈꯠꯅꯕꯗꯣ ꯈꯨꯜ ꯂꯩꯀꯥꯏ ꯑꯁꯤꯅ ꯉꯥꯡꯅꯕꯗ ꯂꯣꯏꯔꯦ꯫ ꯑꯗꯨꯅ ꯅꯈꯣꯏꯅ ꯊꯕꯛ ꯑꯁꯦ ꯂꯧ ꯇꯥꯟꯅꯔꯤꯉꯩ ꯏꯃꯨꯡ ꯑꯁꯦ ꯌꯦꯡꯕ ꯌꯥꯗ꯭ꯔꯦ꯫ ꯆꯥꯛ ꯏꯟꯁꯥꯡ ꯍꯥꯎꯅ ꯆꯥꯈꯤꯗꯕ ꯀꯨꯏꯔꯦ꯫ ꯑꯗꯨꯅ ꯅꯈꯣꯏ ꯃꯁꯦꯟ ꯂꯧ ꯇꯥꯟꯅꯗꯅꯕ ꯀꯕꯣꯛꯂꯩ, ꯅꯪꯅ ꯍꯌꯦꯡꯗꯒꯤ ꯏꯃꯨꯡꯒꯤ ꯊꯕꯛ ꯄꯨꯝꯕ ꯇꯧꯔꯣ꯫ ꯊꯕꯛ ꯍꯥꯏ ꯍꯥꯏꯗꯅ ꯆꯥꯛ ꯊꯣꯡꯕ ꯈꯛꯇ ꯅꯠꯇꯦ, ꯑꯌꯨꯛ ꯅꯨꯡꯗꯥꯡꯒꯤ ꯆꯥꯛ ꯊꯣꯡꯕ, ꯀꯣꯟ ꯐꯦꯡꯕ, ꯏꯃꯨꯡ ꯋꯥꯏ ꯇꯩꯕ, ꯏꯁꯤꯡ ꯍꯣꯟꯕ, ꯌꯦꯅꯈꯥ ꯂꯨꯈꯥ ꯂꯣꯏꯁꯤꯟꯕ, ꯐꯤ ꯁꯨꯕ ꯈꯨꯗꯤꯡꯃꯛ ꯅꯪꯅ ꯂꯣꯏꯅ ꯇꯧꯒꯗꯕꯅꯤ꯫ ꯅꯅꯥꯎꯅꯨꯄꯤ ꯑꯅꯤꯃꯛ ꯑꯃꯠꯇ ꯌꯥꯎꯍꯟꯕ ꯌꯥꯗꯦ꯫ ꯃꯈꯣꯏ ꯑꯅꯤꯅ ꯅꯪꯅ ꯇꯧꯔꯤꯕ ꯊꯕꯛ ꯑꯗꯨꯗ ꯌꯦꯡꯂꯒ ꯂꯩꯒꯦꯔꯥ ꯇꯨꯝꯒꯦꯔꯥ, ꯃꯈꯣꯏꯒꯤ ꯀꯨꯁꯤꯅꯤ꯫" ꯃꯈꯣꯏꯒꯤ ꯋꯥꯗꯨ ꯇꯥꯕꯗ ꯊꯥꯔꯤꯛꯀ ꯊꯣꯏꯅꯨꯒꯗꯣ ꯍꯔꯥꯎꯖꯩ꯫ ꯀꯕꯣꯛꯂꯩ ꯁꯥꯎꯅ, "ꯀꯩꯅꯣ ꯃꯈꯣꯏ ꯇꯥꯆꯧꯅ ꯍꯥꯏꯗꯨꯕꯣ? ꯑꯩꯕꯨ ꯀꯔꯤ ꯑꯣꯏꯅ ꯎꯕꯤꯔꯒꯦ?" "ꯅꯪꯕꯨ ꯃꯤ ꯑꯣꯏꯅ ꯎꯕꯒꯤꯅꯤ ꯑꯩꯅ ꯍꯥꯏꯔꯤꯁꯦ꯫ ꯑꯗꯨꯒ ꯃꯊꯪꯒꯤ ꯅꯨꯃꯤꯠꯇꯅ ꯃꯧ ꯌꯥꯏꯃ, ꯅꯪꯅ ꯅꯆꯦꯅ ꯇꯧꯕ ꯑꯗꯨꯒꯨꯝꯅ ꯂꯣꯏꯅ ꯇꯧꯒꯗꯕꯅꯤ꯫ ꯑꯗꯨꯒ ꯃꯊꯪꯒꯤ ꯅꯨꯃꯤꯠꯇꯅ ꯑꯃꯨꯛ ꯃꯧ ꯑꯇꯣꯝꯕꯤ, ꯅꯪꯅ ꯂꯣꯏꯅ ꯇꯧꯒꯗꯕꯅꯤ꯫ ꯍꯥꯏꯔꯤꯕ ꯋꯥꯁꯤꯡ ꯑꯁꯤ ꯅꯈꯣꯏ ꯈꯪꯂꯦꯗꯅ?" "ꯀꯩꯅꯣꯅꯦ ꯍꯥꯏꯁꯤꯕꯣ?" "ꯑꯗꯨꯒꯅꯦ, ꯑꯩꯈꯣꯏꯅ ꯍꯥꯏꯔꯤꯕꯁꯦ ꯌꯥꯗꯕꯁꯨ ꯌꯥꯔꯣꯏ꯫ ꯑꯩꯈꯣꯏ ꯑꯍꯨꯝꯃꯛ ꯊꯕꯛ ꯆꯠꯇꯅ ꯅꯈꯣꯏꯕꯨ ꯁꯪꯒꯗꯧꯔꯤꯕꯅꯤ꯫ ꯀꯔꯤꯒꯨꯝꯕ ꯑꯩꯈꯣꯏꯅ ꯍꯥꯏꯔꯤꯕ ꯋꯥꯁꯦ ꯅꯈꯣꯏ ꯑꯍꯨꯝꯅ ꯊꯧꯑꯣꯏꯗ꯭ꯔꯕꯗꯤ, ꯇꯨ, ꯁꯤꯗ ꯂꯩꯔꯤꯕ ꯂꯤꯆꯩ ꯑꯆꯧꯕꯁꯦ ꯎꯕ꯭ꯔꯥ? ꯃꯁꯤꯅ ꯅꯅꯒꯟ ꯑꯗꯨꯗ ꯀꯟꯒꯗꯧꯔꯤꯕꯅꯤ꯫" ꯃꯧ ꯑꯍꯨꯝ ꯑꯗꯨꯁꯨ ꯎꯄꯥꯏ ꯂꯩꯇꯦ, ꯅꯨꯄꯥ ꯑꯍꯨꯝ ꯑꯗꯨꯅ ꯍꯥꯏꯕ ꯋꯥꯁꯤꯡ ꯑꯗꯨꯗ ꯌꯥꯔꯝꯃꯤ꯫ ꯃꯊꯪꯒꯤ ꯅꯨꯃꯤꯠꯇꯒꯤ ꯅꯨꯄꯥ ꯑꯍꯨꯝ ꯑꯗꯨꯅ ꯍꯥꯏꯈꯤꯕꯒꯤ ꯃꯇꯨꯡ ꯏꯟꯅ ꯀꯕꯣꯛꯂꯩꯅ ꯊꯕꯛ ꯄꯨꯝꯕ ꯇꯧꯔꯝꯃꯤ꯫ ꯏꯃꯨꯡꯒꯤ ꯊꯕꯛ ꯃꯌꯥꯝ ꯑꯗꯨ ꯇꯧꯕꯗ ꯅꯍꯥꯟ ꯃꯈꯩ ꯑꯗꯨꯝꯅ ꯇꯧꯗꯕꯒ ꯑꯣꯏꯔꯦ, ꯀꯕꯣꯛꯂꯩꯗꯨ ꯋꯥꯕꯅ ꯂꯣꯏꯔꯝꯃꯤ꯫ ꯃꯍꯥꯛ ꯁꯥꯎꯕꯁꯨ ꯌꯥꯝꯅ ꯁꯥꯎꯅꯤꯡꯂꯝꯃꯤ, ꯑꯗꯨꯒ ꯊꯥꯔꯤꯛꯀ ꯊꯣꯏꯅꯨꯒꯗꯤ ꯅꯣꯛ ꯅꯣꯛꯇꯨꯅ ꯌꯥꯝꯅ ꯅꯨꯡꯉꯥꯏꯅ ꯂꯩꯔꯝꯃꯤ꯫ ꯊꯥꯔꯤꯛꯅ, "ꯑꯁ, ꯉꯁꯤꯗꯤ ꯃꯤꯁꯤꯡꯁꯦ ꯌꯥꯝ ꯋꯥꯅꯕ ꯌꯥꯎꯔꯝꯃꯅꯤ ꯇꯧꯔꯤꯁꯦ꯫ ꯅꯨꯡꯕꯨ ꯅꯨꯡꯉꯥꯏꯕꯤꯗꯦ, ꯁꯣꯔ ꯃꯄꯤ ꯍꯣꯟꯈꯩ ꯇꯧꯔꯤꯕ ꯃꯇꯧꯁꯦ ꯎꯕꯗ꯫" ꯊꯣꯏꯅꯨꯅ ꯑꯃꯨꯛ ꯍꯥꯏꯔꯛꯏ, "ꯏꯆꯦ ꯌꯥꯏ, ꯑꯩꯗꯤ ꯆꯥꯛ ꯇꯞꯇꯥꯏ ꯆꯥꯔꯕꯅꯤꯅ ꯅꯨꯡꯉꯥꯏꯅ ꯇꯨꯝꯂꯨꯔꯒꯦꯍꯦ꯫" ꯀꯕꯣꯛꯂꯩ ꯁꯥꯎꯅ ꯃꯕꯨꯛꯅꯤꯡꯗ ꯈꯜꯂꯤ, "ꯇꯧꯖꯧꯗ, ꯇꯧꯖꯧꯗ, ꯅꯈꯣꯏꯒꯤꯁꯨ ꯃꯇꯝ ꯂꯥꯛꯂꯒ ꯈꯪꯅꯤ꯫ ꯃꯇꯝ ꯑꯗꯨꯗ ꯑꯩꯅ ꯀꯩꯗꯧꯈꯤ ꯌꯦꯡꯉꯣꯕ꯫" ꯅꯨꯃꯤꯗꯥꯡꯒꯤ ꯆꯥꯛ ꯇꯣꯛꯂꯕ ꯃꯇꯨꯡꯗ ꯀꯕꯣꯛꯂꯩꯗꯨ ꯑꯌꯨꯛꯇꯒꯤ ꯊꯕꯛ ꯁꯨꯡꯂꯦꯞ ꯂꯦꯞꯇꯕꯅ ꯃꯔꯝ ꯑꯣꯏꯔꯒ ꯃꯁꯥꯗꯨ ꯋꯥꯕꯅ ꯄꯣꯞ ꯇꯥꯗꯨꯅ ꯇꯨꯝꯊꯈ꯭ꯔꯦ꯫ ꯃꯊꯪꯒꯤ ꯅꯨꯃꯤꯠꯇꯅ ꯊꯥꯔꯤꯛꯀꯤ ꯅꯨꯃꯤꯠ ꯇꯥꯔꯝꯃꯤ꯫ ꯊꯥꯔꯤꯛꯁꯨ ꯉꯔꯥꯡ ꯀꯕꯣꯛꯂꯩꯅ ꯋꯥꯈꯤꯕꯗꯨꯒ ꯆꯞ ꯃꯥꯟꯅꯅ ꯑꯋꯥꯕ ꯐꯪꯂꯦ꯫ ꯁꯣꯔ ꯊꯕꯦꯠ ꯊꯕꯦꯠ ꯍꯣꯟꯗꯨꯅ ꯊꯕꯛꯁꯤꯡ ꯑꯗꯨ ꯇꯧꯔꯝꯃꯤ꯫ ꯃꯗꯨ ꯎꯕꯗ ꯀꯕꯣꯛꯂꯩ ꯅꯣꯛꯇꯨꯅ, "ꯁꯕꯤꯅ ꯃꯃꯥ ꯅꯣꯛꯅꯈꯣꯗꯅ, ꯉꯁꯤꯗꯤ ꯀꯔꯤ ꯁꯥꯔꯦ? ꯉꯔꯥꯡꯗꯤ ꯊꯕꯛ ꯇꯧꯗ꯭ꯔꯦ, ꯑꯩꯈꯣꯏꯗꯤ ꯍꯥꯏꯗꯅ ꯌꯥꯝꯅ ꯄꯣꯡꯈꯤꯕꯗꯥꯏꯅꯦ꯫ ꯉꯁꯤꯗꯤ ꯀꯔꯤ ꯁꯥꯔꯦ? ꯃꯤ ꯍꯥꯏꯕꯁꯦ ꯃꯥꯒꯤ ꯃꯥꯒꯤ ꯃꯇꯝ ꯌꯧꯔꯛꯂꯕꯗꯤ ꯌꯥꯕ ꯅꯠꯇꯦ꯫" ꯊꯥꯔꯤꯛ ꯃꯃꯤꯠꯇꯣ ꯄꯩꯅ ꯀꯕꯣꯛꯂꯩꯗ ꯌꯦꯡꯂꯛꯏ꯫ ꯊꯣꯏꯅꯨꯗꯣ ꯀꯔꯦꯝꯅꯗꯨꯅ, "ꯍꯟꯗꯛ ꯃꯇꯥꯡꯁꯦ ꯌꯦꯡꯕꯕꯨ ꯑꯣꯟꯊꯣꯛꯅ ꯅꯨꯡꯉꯥꯏꯔꯤ꯫ ꯊꯕꯛ ꯁꯨꯅꯤꯡꯗꯕꯤꯁꯤꯡꯁꯤꯅ ꯁꯨꯒꯠꯂꯛꯄꯁꯦ꯫ ꯑꯅꯣꯏꯕꯤ ꯁꯨꯅꯤꯡꯗꯕꯤ, ꯂꯦꯡꯅꯤꯡꯗꯕꯤ ꯈꯔꯗꯤ ꯃꯌꯦꯡ ꯇꯥꯔꯛꯄ ꯌꯥꯅ ꯂꯩꯔꯤꯌꯦ꯫" ꯊꯥꯔꯤꯛꯅ ꯁꯥꯎꯅ, "ꯍꯦ ꯃꯧ ꯑꯇꯣꯝꯕꯤ, ꯅꯪ ꯅꯁꯝ ꯑꯗꯣ ꯐꯣꯏꯅꯤꯀꯣ ꯍꯧꯖꯤꯛ?" "ꯗꯤꯍꯦꯗꯨꯕꯨ ꯁꯝ ꯐꯣꯏꯕꯕꯨ ꯉꯝꯒꯗꯧꯔꯤꯕ꯭ꯔꯣ? ꯃꯤꯁꯤꯡꯁꯦ ꯑꯆꯨꯝ ꯑꯆꯨꯝꯕ ꯍꯥꯏꯔꯕꯗꯤ ꯍꯦꯛꯇ ꯁꯥꯎꯕꯖꯥꯠꯅꯤ꯫" ꯅꯪꯒꯤꯁꯨ ꯍꯌꯦꯡ ꯃꯇꯝ ꯌꯧꯔꯛꯂꯒ ꯈꯪꯕ ꯇꯥꯔꯦꯗꯅ꯫ ꯍꯣ, ꯑꯩꯗꯤꯅꯦ ꯅꯈꯣꯏꯗꯧꯅ ꯏꯅꯣꯏ ꯅꯣꯏꯈꯩ ꯁꯣꯔꯣ ꯁꯣꯔꯣ ꯆꯤꯡꯂꯒ ꯇꯧꯖꯔꯣꯏꯌꯦ꯫" ꯃꯊꯪꯒꯤ ꯅꯨꯃꯤꯠꯇꯅ ꯊꯣꯏꯅꯨꯒꯤ ꯅꯨꯃꯤꯠ ꯇꯥꯔꯝꯃꯤ꯫ ꯃꯆꯦ ꯑꯅꯤꯅ ꯇꯧꯈꯤꯕꯒꯨꯝ ꯃꯥꯁꯨ ꯆꯞ ꯃꯥꯟꯅꯅ ꯇꯧꯔꯝꯃꯤ꯫ ꯃꯈꯣꯏ ꯑꯅꯤꯗ ꯅꯣꯛꯅꯔꯨꯔꯒ ꯃꯥꯁꯨ ꯋꯥꯕꯅ ꯂꯣꯏꯔꯝꯃꯤ꯫ "ꯑꯁ, ꯃꯁꯤꯗꯤ ꯇꯁꯦꯡꯅ ꯋꯥꯏꯍꯦ꯫" "ꯍꯣ, ꯋꯥꯕꯅꯤ, ꯋꯥꯕꯅꯤ꯫ ꯅꯨꯡꯉꯥꯏ ꯀꯥꯏꯅꯗꯤ ꯈꯜꯂꯨꯔꯅꯨ꯫" ꯊꯣꯏꯅꯨ ꯁꯥꯎꯅ, "ꯅꯤꯡꯊꯧ ꯃꯅꯥ ꯐꯛꯂꯥꯡꯅ ꯊꯦꯠꯂꯦ ꯍꯥꯏꯕꯗꯨ ꯇꯧꯔꯦ꯫ ꯀꯗꯣꯝꯗꯒꯤꯕꯨ ꯇꯥꯔꯝꯃꯤꯕꯅꯣ ꯈꯪꯗꯦ꯫ ꯍꯣ, ꯍꯧꯖꯤꯛꯇꯤ ꯅꯪꯁꯨ ꯈꯪꯉꯝꯃꯅꯤ꯫ ꯃꯇꯥꯡ ꯑꯁꯤꯗꯗꯤ ꯅꯣꯏꯕ ꯀꯪꯕ ꯍꯥꯏꯕꯗꯣ ꯂꯩꯇꯕꯅꯤ꯫ ꯃꯤꯒꯤ ꯊꯕꯛ ꯇꯧꯕꯗ ꯌꯦꯡꯁꯤꯜꯂꯛꯀꯅꯣ, ꯅꯁꯥ ꯅꯁꯥꯒꯤ ꯊꯕꯛ ꯇꯧꯔꯨꯆꯣ꯫ ꯍꯣ, ꯇꯨꯝꯃꯟꯗꯅ ꯋꯥꯔꯦ ꯍꯥꯏꯗꯨꯅ ꯊꯣꯔꯛꯂꯤꯕꯅꯦ꯫ ꯆꯥꯛꯀꯥꯗꯣ ꯁꯠ ꯁꯠ ꯂꯣꯏꯁꯤꯜꯂꯨ꯫ ꯑꯩꯈꯣꯏꯅ ꯇꯧꯔꯗꯤ ꯆꯥꯛꯀꯥꯗꯣ ꯉꯟꯅ ꯉꯟꯅ ꯂꯣꯏꯁꯤꯜꯂꯤꯕꯗꯨꯅꯤ꯫" ꯃꯧ ꯑꯍꯨꯝꯃꯛ ꯐꯅ ꯇꯧꯅꯤꯡꯗ꯭ꯔꯕꯁꯨ ꯎꯄꯥꯏ ꯂꯩꯇꯦ, ꯃꯥꯒꯤ ꯃꯥꯒꯤ ꯄꯥꯂꯤ ꯅꯥꯏꯅ ꯊꯕꯛ ꯇꯧꯅꯔꯝꯃꯤ꯫ ꯅꯣꯡꯃ ꯅꯨꯃꯤꯠ ꯑꯃꯅꯤ꯫ ꯅꯨꯃꯤꯠ ꯑꯁꯤꯗ ꯀꯕꯣꯛꯂꯩꯒꯤ ꯊꯕꯛ ꯇꯧꯕꯒꯤ ꯅꯨꯃꯤꯠ ꯇꯥꯔꯝꯃꯤ꯫ ꯅꯨꯃꯤꯠ ꯑꯁꯤꯗ ꯀꯕꯣꯛꯂꯩꯗꯨ ꯃꯁꯥ ꯌꯥꯝꯅ ꯉꯝꯂꯝꯗꯦ꯫ ꯀꯕꯣꯛꯂꯩ ꯃꯄꯨꯔꯣꯏꯕ ꯊꯣꯏꯕꯗ ꯑꯣꯟꯁꯤꯟꯗꯨꯅ, "ꯃꯈꯣꯏ ꯇꯥꯆꯧ, ꯀꯩꯅꯣꯝꯇ ꯍꯥꯏꯒꯦ꯫" "ꯀꯩꯅꯣ? ꯀꯩꯗꯧꯔꯒꯦ?" "ꯉꯔꯥꯡꯗꯒꯤ ꯏꯁꯥꯁꯦ ꯌꯥꯝ ꯅꯨꯡꯉꯥꯏꯔꯛꯇ꯭ꯔꯦ꯫ ꯑꯩ ꯉꯁꯤ ꯊꯕꯛ ꯑꯝꯇ ꯇꯧꯕ ꯉꯝꯒꯗꯕ ꯃꯥꯟꯗꯦ꯫ ꯏꯁꯥꯁꯦ ꯆꯨꯝꯅ ꯆꯠꯄ ꯐꯥꯎꯕ ꯌꯥꯝꯅ ꯋꯥꯅ ꯆꯠꯂꯦ꯫" "ꯍꯩ, ꯊꯕꯛ ꯁꯨꯅꯤꯡꯗꯕꯒꯤ ꯇꯧꯁꯤꯟꯅꯕꯗꯤ ꯅꯠꯇꯦꯀꯣ ꯅꯪꯒꯤꯗꯣ? ꯑꯩꯗꯤꯅꯦ, ꯇꯧꯁꯤꯟꯅꯕ ꯃꯥꯟꯈ꯭ꯔꯦꯗ꯫" "ꯍꯥꯏꯖꯤꯟꯅꯕ ꯅꯠꯇꯦ ꯃꯈꯣꯏ ꯇꯥꯆꯧ꯫ ꯑꯩꯒꯤ ꯁꯛꯁꯦ ꯃꯨꯟꯅ ꯌꯦꯡꯕꯤꯌꯨ꯫ ꯑꯅꯥꯕ ꯃꯥꯜꯂꯤ ꯃꯥꯟꯗꯦꯗꯣ ꯃꯨꯟꯅ ꯑꯝꯇ ꯌꯦꯡꯕꯤꯌꯨ꯫" "ꯍꯣꯏꯅꯦ, ꯑꯗꯨꯕꯨ ꯑꯩꯕꯨ ꯀꯩꯗꯧ ꯍꯥꯏꯕꯅꯣ? ꯉꯁꯤ ꯅꯪꯒꯤ ꯊꯕꯛ ꯇꯧꯕꯒꯤ ꯄꯥꯂꯤ ꯑꯣꯏꯔꯝꯃꯅꯤ꯫ ꯅꯥꯒꯦꯔꯥ ꯈꯣꯠꯀꯦꯔꯥ, ꯅꯁꯥ ꯅꯁꯥꯒꯤ ꯄꯥꯂꯤꯅꯤ, ꯀꯥꯏꯗꯅꯕ ꯇꯧꯅꯨ꯫ ꯑꯩꯁꯦ ꯊꯪꯅꯕ ꯈꯨꯜꯗ ꯊꯕꯛ ꯑꯃ ꯆꯠꯀꯗꯕꯁꯨ ꯂꯩꯕꯅꯤ꯫ ꯑꯗꯨꯅ ꯆꯥꯛꯇꯣ ꯈꯔ ꯉꯟꯅ ꯇꯧꯅꯅꯕ ꯍꯣꯠꯅꯧ꯫" "ꯃꯈꯣꯏ ꯇꯥꯆꯧ, ꯏꯅꯥꯎꯁꯤꯡꯗ ꯉꯁꯤꯗꯤ ꯑꯩꯒꯤ ꯃꯍꯨꯠ ꯑꯣꯟꯅꯅꯕ ꯑꯝꯇ ꯍꯥꯏꯕꯤꯌꯨ꯫" "ꯉꯝꯃꯣꯏ, ꯉꯝꯃꯣꯏ꯫ ꯍꯥꯏꯅꯤꯡꯂꯒꯅꯅꯦ, ꯅꯪꯅ ꯉꯝꯅꯅꯕ ꯍꯥꯏꯅꯧ꯫ ꯑꯩꯉꯣꯟꯗꯒ ꯊꯪꯖꯤꯟꯕꯤꯔꯛꯀꯅꯨ꯫ ꯑꯩ ꯑꯁ꯭ꯋꯥꯏꯐꯥꯎꯗ ꯊꯣꯛꯂꯨꯈꯤꯒꯦ꯫ ꯍꯜꯂꯛꯄꯗꯅꯦ, ꯆꯥꯛ ꯂꯣꯏꯔꯝꯃꯨ꯫" ꯊꯣꯏꯕꯗꯣ ꯃꯥꯒꯤ ꯅꯨꯄꯤꯒꯤ ꯋꯥ ꯀꯌꯥ ꯇꯥꯁꯟꯅꯗꯅ ꯊꯣꯛꯈ꯭ꯔꯦ꯫ ꯃꯁꯥ ꯉꯝꯗꯦ ꯍꯥꯏꯕ ꯃꯥꯁꯨ ꯈꯪꯏ꯫ ꯅꯨꯡꯉꯥꯏꯕꯗꯤ ꯅꯠꯇꯦ ꯃꯥꯁꯨ, ꯑꯗꯨꯕꯨ ꯈꯔ ꯈꯪꯍꯜꯂꯒꯦ ꯍꯥꯏꯗꯨꯅ ꯊꯑꯣꯏꯅ ꯇꯧꯔꯤꯕꯅꯤ꯫ ꯀꯕꯣꯛꯂꯩ ꯅꯣꯡꯃꯇ ꯅꯣꯟꯖꯕ ꯋꯥꯍꯩ ꯍꯥꯏꯗꯕꯅ ꯃꯅꯥꯎꯅꯨꯄꯤꯁꯤꯡꯗ ꯍꯥꯏꯔꯨꯕ ꯇꯜꯂꯤ꯫ ꯃꯍꯥꯛ ꯋꯥꯔꯕꯁꯨ ꯋꯥꯅ, ꯅꯥꯔꯕꯁꯨ ꯅꯥꯅ ꯊꯕꯛꯁꯤꯡ ꯑꯗꯨ ꯂꯣꯏꯁꯤꯟꯕ ꯍꯧꯏ꯫ ꯀꯕꯣꯛꯂꯩ ꯃꯁꯥ ꯏꯁꯣꯟ ꯁꯣꯟꯅ ꯇꯧꯔꯤꯕꯗꯨ ꯃꯅꯥꯎꯅꯨꯄꯤ ꯑꯅꯤꯗꯨꯅ ꯎꯏ꯫ ꯃꯈꯣꯏꯁꯨ ꯈꯪꯂꯤꯕꯅꯤ ꯏꯃꯨꯡꯒꯤ ꯊꯕꯛ ꯇꯧꯕꯒꯤ ꯑꯋꯥꯕꯁꯦ꯫ ꯊꯣꯏꯅꯨꯅ ꯊꯥꯔꯤꯛꯇ ꯑꯣꯟꯁꯤꯟꯗꯨꯅ, "ꯏꯆꯦ ꯌꯥꯏ, ꯏꯆꯦ ꯑꯍꯟꯁꯦ ꯃꯁꯥ ꯅꯨꯡꯉꯥꯏꯇꯕ ꯖꯥꯠꯂꯥ? ꯃꯁꯥꯁꯦ ꯌꯥꯝꯅ ꯁꯣꯟꯊꯔꯒ ꯎꯏ꯫ ꯆꯠꯄ ꯐꯥꯎꯕ ꯍꯥꯏꯔꯤ ꯍꯥꯏꯔꯤ ꯆꯠꯂꯦ ꯇꯧꯔꯤꯁꯦ꯫ ꯃꯁꯥ ꯉꯝꯗꯕ ꯃꯥꯜꯂꯤ꯫ ꯉꯁꯥꯏ ꯏꯇꯩꯒꯁꯨ ꯀꯩ ꯀꯩꯅꯣ ꯏꯁꯥ ꯅꯨꯡꯉꯥꯏꯇꯦ ꯈꯣꯠꯇꯦꯅ ꯌꯥꯝ ꯍꯥꯏꯅꯈꯤꯕꯅꯤ, ꯑꯩ ꯇꯥꯍꯧꯏ꯫ ꯃꯁꯥ ꯉꯝꯗ꯭ꯔꯗꯤ ꯀꯣꯛ ꯇꯨꯝꯃꯒ ꯂꯩꯒꯦ ꯍꯥꯏꯗꯦ, ꯊꯕꯛ ꯐꯕ ꯑꯃꯨꯛ ꯁꯥꯗꯅ꯫" "ꯀꯩꯅꯣ ꯅꯪ ꯍꯥꯏꯗꯨꯕꯣ? ꯃꯥꯅ ꯇꯨꯝꯃ ꯂꯩꯔꯗꯤ ꯊꯕꯛꯁꯦ ꯀꯅꯥ ꯇꯧꯗꯣꯏꯕ? ꯉꯁꯤꯁꯦ ꯏꯆꯦꯒꯤ ꯄꯥꯂꯤꯅꯤ꯫" "ꯍꯣꯏꯅꯦ, ꯆꯨꯝꯃꯤꯅꯦ ꯑꯗꯨꯁꯨ꯫ ꯑꯗꯣ ꯏꯆꯦ ꯌꯥꯏ, ꯏꯆꯦ ꯑꯍꯟꯒꯤ ꯃꯇꯧꯁꯦ ꯑꯩ ꯌꯦꯡꯕ ꯉꯝꯗ꯭ꯔꯦ꯫ ꯑꯩꯈꯣꯏ ꯕꯥꯅꯤꯁꯨ ꯃꯇꯦꯡ ꯄꯥꯡꯂꯨꯁꯤꯔꯥ?" "ꯍꯦꯔꯥ, ꯑꯩꯈꯣꯏꯒꯤꯗ ꯃꯥꯅ ꯃꯇꯦꯡ ꯄꯥꯡꯂꯛꯄ꯭ꯔꯣ? ꯑꯩꯗꯤ ꯉꯝꯃꯣꯏ꯫ ꯄꯥꯡꯒꯦ ꯍꯥꯏꯔꯒꯅ ꯅꯪ ꯄꯥꯡꯉꯨꯆꯣ꯫" "ꯏꯆꯦ ꯌꯥꯏ, ꯃꯨꯟꯅ ꯁꯨꯝ ꯈꯜꯂꯨꯅꯦ꯫ ꯑꯩꯈꯣꯏꯁꯨ ꯑꯁꯨꯝꯅ ꯑꯅꯥꯕ ꯑꯣꯏꯔꯣꯏ ꯍꯥꯏꯅꯤꯡꯉꯥꯏ ꯂꯩꯇꯦ꯫ ꯃꯇꯝ ꯑꯗꯨꯗ ꯑꯩꯈꯣꯏꯁꯨ ꯃꯇꯦꯡ ꯄꯥꯡꯕꯤꯅꯕ ꯂꯩꯇ ꯌꯥꯝ ꯋꯥꯒꯅꯤ꯫" ꯋꯥꯗꯣ ꯍꯥꯏꯔꯝꯂꯒ ꯊꯣꯏꯅꯨ ꯀꯕꯣꯛꯂꯩꯒꯤ ꯃꯅꯥꯛ ꯑꯗꯣꯝꯗ ꯆꯪꯁꯤꯟꯈ꯭ꯔꯦ꯫ ꯊꯥꯔꯤꯛꯅ, "ꯆꯨꯝꯃꯤꯅꯦ, ꯑꯇꯣꯝꯕꯤꯅ ꯍꯥꯏꯒꯨꯝꯕꯗꯅ ꯅꯥꯗ꯭ꯔꯕ ꯐꯥꯎꯕ ꯊꯕꯛꯁꯤꯡ ꯑꯁꯦ ꯇꯧꯕꯗ ꯌꯥꯝ ꯋꯥꯕꯅꯤ꯫ ꯅꯥꯔꯗꯤ ꯀꯃꯥꯏꯅ ꯇꯧꯅꯤ? ꯑꯩꯈꯣꯏꯁꯦ ꯄꯨꯛꯆꯦꯜ ꯄꯤꯛꯄ ꯍꯥꯏꯕꯗꯣ ꯑꯣꯏꯒꯗꯧꯔꯤꯗ꯫ ꯑꯩꯁꯨ ꯏꯆꯦꯒꯤ ꯃꯇꯦꯡ ꯑꯁꯦ ꯍꯦꯛꯇ ꯄꯥꯡꯂꯨꯔꯒꯦ꯫" ꯊꯥꯔꯤꯛ ꯃꯥꯁꯨ ꯀꯕꯣꯛꯂꯩꯒꯤ ꯃꯅꯥꯛꯇ ꯆꯪꯁꯤꯜꯂꯛꯂꯦ꯫ ꯊꯣꯏꯅꯨꯅ, "ꯏꯆꯦ ꯑꯍꯟ, ꯅꯁꯥ ꯉꯝꯗꯦ ꯍꯥꯏꯗꯣ ꯄꯣꯊꯥꯔꯨꯔꯣ꯫ ꯊꯕꯛꯁꯤꯡꯁꯦ ꯑꯩ ꯇꯧꯍꯧꯔꯒꯦ꯫" ꯊꯥꯔꯤꯛꯅ ꯑꯃꯨꯛ ꯍꯥꯏꯔꯛꯏ, "ꯏꯆꯦ, ꯆꯠꯂꯣ ꯄꯣꯊꯥꯔꯨꯔꯣ꯫ ꯑꯇꯣꯝꯕꯤꯒ ꯑꯩꯒ ꯇꯧꯍꯧꯔꯒꯦꯕ꯫" ꯀꯕꯣꯛꯂꯩ ꯃꯄꯤ ꯏꯔꯥ ꯆꯦꯟꯅ ꯃꯅꯥꯎꯅꯨꯄꯤ ꯑꯅꯤꯗ ꯌꯦꯡꯂꯛꯏ, ꯑꯗꯨꯒ ꯇꯞꯅ, "ꯃꯤꯑꯣꯏꯕꯒꯤ ꯑꯋꯥꯕꯁꯦ ꯅꯥꯔꯕ ꯃꯇꯝ, ꯁꯣꯜꯂꯕ ꯃꯇꯝꯗ ꯈꯪꯉꯤ ꯍꯥꯏꯕꯁꯦ ꯉꯁꯤꯗꯤ ꯌꯥꯝ ꯆꯨꯝꯃꯤ꯫ ꯅꯍꯥꯟ ꯃꯈꯩ ꯑꯩꯅ ꯑꯩ ꯃꯉꯥꯏꯔꯦ ꯍꯥꯏꯗꯅ ꯎꯁꯤꯠꯇꯅ ꯆꯠꯂꯨꯕꯗꯣ ꯉꯁꯤ ꯅꯥꯔꯕ ꯃꯤꯀꯨꯞ ꯑꯁꯤꯗꯗꯤ ꯌꯥꯗ꯭ꯔꯦ꯫ ꯊꯥꯔꯤꯛ, ꯊꯣꯏꯅꯨ, ꯅꯈꯣꯏꯒꯤ ꯅꯐꯝꯗ ꯏꯆꯦ ꯌꯥꯝꯅ ꯂꯥꯟꯈ꯭ꯔꯦꯅꯦꯍꯦ꯫" ꯊꯥꯔꯤꯛꯅ, "ꯏꯆꯦ, ꯀꯩꯒꯤ ꯑꯗꯨꯝꯅ ꯍꯥꯏꯔꯤꯕꯅꯣ? ꯏꯆꯦ ꯈꯛꯇꯅ ꯂꯥꯟꯕ ꯅꯠꯇꯦ, ꯑꯩꯈꯣꯏ ꯑꯍꯨꯝꯁꯨ ꯂꯥꯜꯂꯤꯕꯅꯤ꯫ ꯑꯗꯨꯝꯅ ꯍꯥꯏꯒꯅꯨꯀꯣ ꯏꯆꯦ꯫" ꯊꯣꯏꯅꯨꯅ, "ꯏꯆꯦ ꯑꯍꯟ, ꯏꯆꯦ ꯌꯥꯏ, ꯑꯩꯅ ꯏꯇꯣꯟ ꯇꯣꯟꯅ ꯏꯆꯦ ꯑꯅꯤꯗ ꯋꯥꯍꯩ ꯋꯥꯇꯥ ꯐꯖꯗꯕ ꯃꯌꯥꯝ ꯑꯃ ꯉꯥꯡꯈꯤꯕꯗꯣ ꯅꯅꯥꯎ ꯑꯩꯕꯨ ꯉꯥꯛꯄꯤꯌꯨ꯫" ꯀꯕꯣꯛꯂꯩꯅ, "ꯉꯁꯤ ꯍꯥꯏꯕ ꯅꯨꯃꯤꯠ ꯑꯁꯤꯗꯒꯤ ꯑꯩꯈꯣꯏ ꯃꯧ ꯑꯍꯨꯝꯁꯨ ꯅꯨꯡꯁꯤꯅꯅ ꯂꯩꯔꯁꯤ꯫" "ꯍꯣꯏ ꯏꯆꯦ, ꯅꯣꯡꯃ ꯅꯣꯡꯃꯒꯤ ꯄꯥꯂꯤ ꯅꯥꯏꯅ ꯊꯕꯛ ꯋꯥꯅ ꯋꯥꯅ ꯁꯨꯒꯗꯕꯒꯤ ꯁꯔꯨꯛ ꯅꯨꯡꯇꯤꯒꯤ ꯑꯩꯈꯣꯏ ꯑꯍꯨꯝ ꯄꯨꯟꯅ ꯄꯨꯟꯅ ꯇꯧꯃꯤꯟꯅꯔꯁꯤ꯫ ꯑꯗꯨ ꯑꯣꯏꯔꯕꯗꯤ ꯑꯩꯈꯣꯏ ꯌꯥꯝꯅꯁꯨ ꯋꯥꯔꯔꯣꯏ, ꯅꯨꯡꯁꯤꯅꯕꯁꯨ ꯌꯥꯝꯅ ꯍꯦꯜꯂꯅꯤ, ꯌꯥꯝꯅ ꯅꯨꯡꯁꯤꯅꯔꯅꯤ꯫ ꯂꯩꯀꯥꯏ ꯈꯨꯜ ꯑꯁꯤꯅꯁꯨ ꯑꯩꯈꯣꯏꯕꯨ ꯉꯥꯡꯅꯔꯔꯣꯏ꯫ ꯃꯈꯣꯏ ꯃꯈꯣꯏꯒꯤ ꯃꯆꯤꯟꯗ ꯃꯈꯣꯏ ꯃꯧ ꯑꯍꯨꯝꯁꯦ ꯅꯨꯡꯁꯤꯅꯈ꯭ꯔꯦ ꯍꯥꯏꯅ ꯁꯣꯟꯅꯍꯟꯁꯦ꯫ ꯉꯁꯤ ꯍꯥꯏꯕ ꯅꯨꯃꯤꯠ ꯑꯁꯤꯗꯒꯤ ꯏꯃꯨꯡ ꯑꯁꯤꯁꯨ ꯅꯥꯟꯅ ꯂꯣꯏꯁꯤꯟꯗꯨꯅ ꯊꯝꯂꯁꯤ꯫" ꯊꯣꯏꯅꯨꯅ, "ꯑꯗꯨꯗꯤ ꯏꯆꯦ ꯑꯅꯤ, ꯉꯁꯤ ꯍꯥꯏꯕ ꯅꯨꯃꯤꯠ ꯑꯁꯤꯗꯒꯤ ꯑꯩꯈꯣꯏ ꯃꯧ ꯑꯍꯨꯝꯁꯦ ꯂꯧꯇꯥꯅꯔꯒꯨꯝꯁꯦ꯫ ꯄꯨꯟꯅ ꯄꯨꯟꯅ ꯊꯕꯛ ꯑꯁꯦ ꯇꯧꯃꯤꯟꯅꯔꯁꯤꯀꯣ꯫" ꯅꯨꯃꯤꯠ ꯑꯁꯤꯗꯒꯤ ꯅꯍꯥꯟ ꯃꯈꯩ ꯈꯠꯅꯗꯨꯅ ꯂꯩꯔꯛꯂꯕ ꯃꯧ ꯑꯍꯨꯝ ꯑꯁꯤ ꯌꯥꯝꯅ ꯅꯨꯡꯁꯤꯅꯅ ꯄꯥꯟꯈꯤꯔꯝꯃꯤ꯫ ꯑꯗꯨꯒ ꯊꯕꯛ ꯇꯧꯕ ꯃꯇꯝꯗ ꯂꯧꯇꯥꯅꯕ ꯍꯥꯏꯕ ꯑꯗꯨ ꯑꯣꯏꯈꯤꯗ꯭ꯔꯦ꯫ ꯊꯕꯛ ꯄꯨꯝꯕ ꯄꯨꯟꯅ ꯄꯨꯟꯅ ꯇꯧꯃꯤꯟꯅꯔꯝꯃꯤ꯫ ꯃꯈꯣꯏ ꯃꯈꯣꯏꯒꯤ ꯅꯨꯄꯤꯁꯤꯡꯒꯤ ꯑꯍꯣꯡꯕ ꯂꯝꯆꯠ ꯁꯥꯖꯠ ꯑꯁꯤꯗ ꯃꯈꯣꯏꯒꯤ ꯅꯨꯄꯥ ꯑꯍꯨꯝ ꯑꯗꯨꯁꯨ ꯌꯥꯝꯅ ꯍꯔꯥꯎꯖꯔꯝꯃꯤ꯫